ꯂꯨꯆꯤꯡꯍꯦꯟꯕꯤ ꯁꯥꯎꯅ, "ꯗꯥꯕꯥ!" ꯀꯤꯌꯥꯝꯕ ꯅꯣꯛꯇꯨꯅ ꯂꯨꯆꯤꯡꯍꯦꯟꯕꯤꯗ ꯌꯦꯡ, ꯋꯥꯟꯊ ꯋꯥꯟꯊ ꯃꯊꯟꯇ ꯄꯪꯅꯣꯛꯇ ꯅꯣꯛꯏ꯫ ꯂꯨꯆꯤꯡꯍꯦꯟꯕꯤꯅ, "ꯗꯥꯕꯥ, ꯉꯥꯎꯕ꯭ꯔꯥ ꯀꯩꯅꯣ? ꯃꯤꯠ ꯄꯥꯡꯕ ꯉꯝꯗ꯭ꯔꯦ ꯑꯩ, ꯃꯤꯠꯇ ꯂꯣꯏꯅ ꯆꯪꯈ꯭ꯔꯦ꯫" ꯀꯤꯌꯥꯝꯕ ꯅꯣꯛꯇꯨꯅ, "ꯋꯥꯎ, ꯑꯩꯈꯣꯏ ꯕꯔꯊꯗꯦ ꯒꯔꯜꯁꯦ ꯃꯁꯛ ꯐꯖꯩꯀꯣ꯫ ꯅꯨꯡꯁꯤꯕ ꯃꯃꯥꯏ ꯃꯆꯥꯁꯤꯗ ꯀꯦꯛꯅ ꯂꯩꯇꯦꯡ ꯑꯣꯏꯕꯁꯤꯅ ꯍꯦꯜꯂꯦ ꯐꯖꯕ꯫ ꯐꯖꯗ꯭ꯔꯣ ꯅꯆꯥ, ꯂꯤꯛꯂꯥ?" ꯊꯣꯡꯖꯤꯜ ꯃꯔꯨꯝꯗ ꯐꯣꯟ ꯑꯃꯃꯝ ꯄꯥꯏꯗꯨꯅ ꯚꯤꯗꯤꯑꯣ ꯅꯝꯂꯝꯕ ꯂꯤꯛꯂꯥꯒ ꯆꯟꯒꯗꯨ ꯆꯦꯟꯁꯤꯜꯂꯛꯏ꯫ ꯑꯗꯨꯒ ꯆꯞ ꯃꯥꯟꯅꯕ ꯈꯣꯟꯖꯦꯜꯗ ꯃꯈꯣꯏ ꯑꯍꯨꯝ ꯄꯨꯟꯅ, "Happy birthday to you, happy birthday to you, ꯂꯨꯆꯤꯡꯍꯦꯟꯕꯤ꯫" ꯂꯨꯆꯤꯡꯍꯦꯟꯕꯤꯗꯨ ꯃꯄꯨꯛꯅꯤꯡ ꯅꯨꯡꯁꯤꯗꯨꯅ ꯀꯞꯊꯣꯔꯛꯂꯦ꯫ ꯆꯟꯅ, "ꯏꯍꯦ, ꯀꯞꯄ ꯄꯦꯟꯗ꯭ꯔꯤꯕꯣ ꯉꯁꯥꯏꯗꯦ?" ꯂꯤꯛꯂꯥꯅ, "ꯀꯞꯄꯁꯦ ꯑꯩꯈꯣꯏ ꯂꯨꯆꯤꯡꯒꯤ ꯃꯅꯥꯎꯅꯨꯄꯤꯅꯦ, ꯈꯪꯉꯕ?" ꯂꯨꯆꯤꯡꯍꯦꯟꯕꯤꯅ, "ꯅꯣꯏꯅꯤꯅ ꯀꯃꯥꯏꯅ ꯗꯥꯕꯥꯒ?" ꯀꯤꯌꯥꯝꯕꯅ, "ꯊꯣꯡꯒꯥꯜꯗ ꯊꯦꯡꯅꯕꯅꯦ꯫" ꯂꯩꯃꯅ, "ꯀꯤꯌꯥꯝꯕ, ꯑꯩꯈꯣꯏ ꯌꯥꯏꯗꯤ ꯊꯣꯛꯂꯛꯇ꯭ꯔꯥ?" ꯀꯤꯌꯥꯝꯕꯅ, "ꯏꯕꯣ, ꯌꯥꯏꯗꯣ ꯊꯣꯛꯂꯛꯇ꯭ꯔꯦ꯫ ꯏꯕꯥꯅꯤ ꯄꯨꯂꯞ ꯊꯣꯛꯂꯗꯤ ꯐꯔꯛ ꯇꯥꯅꯔꯅꯤꯅ ꯑꯩꯗꯪ ꯂꯨꯆꯤꯡꯒꯤ ꯕꯥꯔꯗꯦ ꯅꯪꯅꯕ ꯄꯥꯏꯊꯣꯔꯛꯏꯁꯤꯅꯤ꯫" ꯆꯟꯅ, "ꯆꯥꯛ ꯏꯁꯤꯡ ꯊꯦꯡꯂꯅꯤꯌꯦ, ꯅꯣꯏ ꯑꯗꯨꯃꯥꯏꯅ ꯀꯞꯅ ꯂꯩꯔꯗꯤ ꯑꯩ ꯆꯥꯛ ꯌꯥꯝ ꯂꯥꯝꯃꯖꯥꯠꯅꯤꯀꯣ꯫" ꯂꯤꯛꯂꯥꯅ, "ꯂꯥꯛꯑꯣ, ꯆꯥꯛ ꯊꯣꯡꯅꯕ ꯇꯧꯔꯨꯔꯁꯤ꯫" ꯂꯩꯃꯅ, "ꯆꯣ ꯆꯣ, ꯆꯥꯛꯀꯤ ꯁꯤꯜꯂꯨꯔꯣ꯫ ꯉꯥ ꯑꯗꯨꯗꯤ ꯏꯁꯨ ꯊꯣꯏꯕꯤ ꯊꯣꯡꯍꯜꯂꯨꯀꯣ꯫ ꯏꯁꯨꯅ ꯊꯣꯡꯕ ꯉꯥ ꯆꯥꯒꯦ ꯉꯁꯤꯗꯤ꯫" ꯂꯤꯛꯂꯥ, ꯆꯟ, ꯀꯤꯌꯥꯝꯕꯗꯤ ꯉꯛꯅ ꯂꯩꯃꯗ ꯑꯃꯨꯛ, ꯂꯨꯆꯤꯡꯗ ꯑꯃꯨꯛ ꯌꯦꯡꯗꯨꯅ ꯂꯩ꯫ ꯂꯩꯃꯅ ꯂꯨꯆꯤꯡꯗ ꯑꯣꯟꯁꯤꯟꯗꯨꯅ, "ꯂꯨꯆꯤꯡ, ꯁꯤ ꯄꯥꯏꯈꯣꯁꯦ꯫" ꯃꯌꯣꯝ ꯃꯆꯥꯗꯨ ꯃꯁꯨ ꯅꯨꯄꯤꯗ ꯄꯤ꯫ ꯂꯩꯃꯅ ꯂꯨꯆꯤꯡꯍꯦꯟꯕꯤꯁꯨ ꯂꯧꯗꯨꯅ ꯃꯈꯣꯏꯒꯤ ꯀꯥ ꯇꯝꯅ ꯂꯥꯛꯏ꯫ ꯆꯟꯒ ꯂꯤꯛꯂꯥꯒꯗꯤ ꯃꯥꯡ ꯊꯥꯅ ꯆꯠꯈ꯭ꯔꯦ꯫ ꯃꯌꯥꯏ ꯀꯥ ꯌꯧꯔꯛꯄꯗ ꯀꯤꯌꯥꯝꯕꯅ ꯂꯨꯆꯤꯡꯍꯦꯟꯕꯤꯒꯤ ꯃꯈꯨꯠ ꯐꯥꯗꯨꯅ ꯀꯤꯌꯥꯝꯕꯅ, "ꯂꯦꯞꯄꯣ!" ꯂꯨꯆꯤꯡꯍꯦꯟꯕꯤꯅ ꯉꯛꯅ, "ꯑꯦ, ꯗꯥꯕꯥ, ꯀꯩꯅꯣ ꯌꯨꯝꯌꯥꯏꯁꯤꯗ?" ꯀꯤꯌꯥꯝꯕꯅ ꯋꯥ ꯉꯥꯡꯗꯕꯤ ꯃꯥꯒꯤ ꯐꯣꯟꯗꯨ ꯂꯧꯊꯣꯛꯇꯨꯅ ꯃꯥꯅ ꯍꯦꯟꯅ ꯋꯥꯡꯉꯤ ꯍꯥꯏꯕꯒꯤ ꯃꯇꯧꯒꯨꯝ ꯂꯨꯆꯤꯡꯍꯦꯟꯕꯤꯒꯤ ꯂꯦꯡꯖꯨꯝꯗ ꯃꯈꯨꯠ ꯌꯦꯠꯇꯨꯅ ꯉꯥꯁꯤꯜꯂꯤ꯫ ꯑꯣꯏꯗꯨꯅ ꯐꯣꯟꯗꯨ ꯄꯥꯏꯗꯨꯅ ꯁꯦꯜꯐꯤ ꯑꯃ ꯀꯥꯞꯄꯤ꯫ ꯂꯨꯆꯤꯡꯗꯨ ꯁꯥꯎꯅꯤꯡꯅ ꯀꯤꯌꯥꯝꯕꯗ ꯌꯦꯡꯕꯒꯤ ꯁꯛꯐꯝ꯫ ꯀꯤꯌꯥꯝꯕꯅ ꯉꯥꯔꯤꯕ ꯂꯦꯡꯖꯨꯝꯗꯨ ꯍꯥꯏꯐꯦꯠ ꯅꯣꯟꯊꯕꯗ ꯀꯤꯌꯥꯝꯕꯁꯨ ꯌꯥꯎꯔꯛꯏ꯫ ꯑꯗꯨꯁꯨ ꯀꯤꯌꯥꯝꯕꯒꯤ ꯈꯨꯕꯤꯗꯨꯅ ꯐꯠ ꯅꯝꯈꯤ꯫ ꯉꯥꯏꯍꯥꯛꯇꯪꯗꯨꯗ ꯐꯣꯇꯣ ꯃꯈꯜ ꯃꯈꯜꯅꯤ ꯀꯥꯞꯂꯤꯕ꯫ ꯀꯤꯌꯥꯝꯕꯅ, "ꯍꯥꯏꯐꯦꯠꯇꯁꯨ ꯅꯣꯛꯎꯗꯅ, ꯅꯄꯣꯛ ꯅꯨꯃꯤꯠꯅꯤ ꯍꯥꯏꯔꯒ ꯁꯨꯛꯇꯅꯗ ꯂꯩ꯫ ꯀꯔꯤ ꯀꯔꯝꯕ ꯋꯥꯈꯜꯂꯣꯟꯅꯣ ꯈꯪꯖꯗꯦꯗ ꯑꯩꯗꯤ꯫" ꯂꯨꯆꯤꯡꯍꯦꯟꯕꯤꯅ, "ꯗꯥꯕꯥ!" "ꯍꯥꯎꯅꯦ꯫" "ꯀꯔꯝ ꯀꯥꯟ ꯊꯣꯛꯂꯛꯏꯅꯣ?" "ꯍꯧꯖꯤꯛ꯫" "ꯐꯥꯒꯤ ꯇꯧꯅꯣ꯫" "ꯍꯩꯃꯥ, ꯍꯧꯖꯤꯛ ꯊꯣꯛꯂꯛꯏꯅꯦ ꯍꯥꯏꯔꯒ꯫" "ꯁꯨꯇꯤ ꯂꯩꯕ꯭ꯔꯥ? ꯀꯩꯒꯤ ꯊꯣꯛꯂꯛꯏꯅꯣ?" ꯀꯤꯌꯥꯝꯕꯅ, "ꯈꯣꯡꯁꯦ ꯁꯥꯡꯅ ꯇꯤꯡꯊꯣꯛꯑꯒ ꯑꯣ ꯈꯣꯡꯒꯩ ꯀꯞꯅꯤꯡꯉꯦꯗ ꯑꯩ꯫" ꯂꯨꯆꯤꯡꯍꯦꯟꯕꯤꯅ, "ꯍꯪꯕꯤꯕꯅꯤ, ꯌꯥꯗ꯭ꯔꯥ ꯇꯣꯛꯆꯧꯅ?" ꯀꯤꯌꯥꯝꯕꯅ, "ꯅꯪ ꯕꯥꯔꯗꯦ ꯌꯥꯎꯕ ꯂꯥꯛꯏꯁꯤ ꯐꯥꯒꯤꯔꯥ? ꯌꯥꯎꯔꯨꯅꯨ, ꯆꯠꯈ꯭ꯔꯣ ꯍꯥꯏꯔꯣ?" ꯂꯨꯆꯤꯡꯍꯦꯟꯕꯤꯅ, "ꯑꯩ ꯕꯥꯔꯗꯦꯅꯦꯗꯤ ꯀꯃꯥꯏꯅ ꯈꯪꯉꯤꯕ? ꯑꯩꯈꯣꯏ ꯗꯌꯥꯏꯅꯁꯨ ꯍꯥꯏꯔꯝꯃꯣꯏ꯫ ꯃꯥꯗꯤ ꯃꯥꯒꯤ ꯕꯥꯔꯗꯦ ꯐꯥꯎ ꯅꯤꯡꯁꯤꯡꯗꯕꯅꯤ꯫" ꯀꯤꯌꯥꯝꯕꯅ, "ꯑꯗꯨꯝ ꯀꯣꯊ ꯂꯩꯗꯣꯔꯦꯁꯦ ꯑꯋꯣꯏꯕ꯫ ꯍꯥꯏꯔꯒꯦꯁꯦ꯫ ꯃꯃꯥꯡ ꯆꯍꯤꯗ ꯑꯩ ꯆꯪꯉꯝꯗꯥꯏꯗ ꯅꯪꯒꯤ ꯀꯨꯊꯤ ꯌꯦꯡꯕ ꯆꯠꯇ꯭ꯔꯥ? ꯅꯣꯏ ꯃꯥꯒ ꯑꯩꯒ ꯅꯣꯏ ꯌꯥꯏꯒ?" ꯂꯨꯆꯤꯡꯍꯦꯟꯕꯤꯅ, "ꯆꯠꯂꯦ꯫" ꯀꯤꯌꯥꯝꯕꯅ, "ꯑꯗꯨꯗꯅꯦ ꯅꯪꯒꯤ ꯕꯥꯔꯗꯦ ꯈꯪꯍꯧꯔꯤꯕ, ꯈꯪꯉꯕ?" ꯂꯨꯆꯤꯡꯍꯦꯟꯕꯤꯅ, "ꯏꯁ, ꯀꯌꯥ ꯃꯨꯟꯅ ꯌꯦꯡꯉꯤꯅꯣ ꯌꯦꯡꯉꯣꯕ ꯁꯤꯕꯣ꯫ ꯀꯨꯊꯤꯗꯤ ꯃꯥꯅ ꯌꯦꯡꯕꯒ ꯆꯞ ꯃꯥꯟꯅꯔꯦꯕ꯫" ꯀꯤꯌꯥꯝꯕꯅ, "ꯃꯨꯟꯅ ꯌꯦꯡꯕꯩ ꯋꯥꯗꯤ ꯏꯕꯦꯝꯃ, ꯂꯝꯇꯥꯒꯤ ꯍꯨꯝꯅꯤ ꯄꯥꯟꯕ ꯁꯒꯣꯜꯁꯦꯟ ꯅꯨꯃꯤꯠ ꯇꯥꯡ 14ꯗꯅꯤ ꯅꯪꯅ ꯄꯣꯛꯏꯁꯦ꯫ ꯁꯤꯁꯨ ꯆꯨꯝꯃꯝꯃꯅꯤꯅꯦ ꯍꯥ?" ꯂꯨꯆꯤꯡꯍꯦꯟꯕꯤꯅ, "ꯑꯌꯥ, ꯆꯨꯝꯃꯦ꯫ ꯑꯗꯣ ꯗꯥꯕ, ꯀꯩꯅꯣꯝ ꯍꯥꯏꯒꯦ꯫" ꯋꯥꯔꯤ ꯁꯨꯝ ꯁꯥꯟꯅꯔꯝꯕꯅꯤ꯫ ꯀꯤꯌꯥꯝꯕꯗꯨ ꯂꯨꯆꯤꯡꯍꯦꯟꯕꯤꯗ ꯃꯨꯟꯅ ꯌꯦꯡꯁꯤꯜꯂꯨꯕꯗꯗꯤ ꯃꯊꯟꯇ ꯄꯪꯅꯣꯛꯇ ꯅꯣꯛꯈ꯭ꯔꯦ꯫ ꯅꯣꯛꯅ ꯅꯣꯛꯅ ꯋꯥ ꯉꯥꯡꯂꯛꯏ꯫ ꯀꯤꯌꯥꯝꯕꯅ, "ꯅꯃꯥꯏꯗꯣ ꯑꯝꯇ ꯍꯥꯟꯅ ꯇꯥꯔꯨꯆꯣ ꯆꯠꯂꯣ, ꯑꯗꯨꯒ ꯀꯣꯟꯅ ꯍꯥꯏꯔꯣ꯫" ꯂꯨꯆꯤꯡꯍꯦꯟꯕꯤꯅ, "ꯃꯥꯅ ꯀꯦꯛ ꯊꯣꯝꯒꯩ ꯊꯣꯝꯖꯤꯜꯂꯛꯑꯒ꯫" ꯇꯥꯟꯖꯥꯗꯨꯗ ꯃꯄꯥꯟꯗꯒꯤ ꯅꯨꯡꯁꯤꯊꯣꯏꯅ ꯂꯨꯆꯤꯡꯍꯦꯟꯕꯤꯕꯨ ꯀꯧꯔꯛꯏ꯫ ꯅꯨꯡꯁꯤꯊꯣꯏꯅ, "ꯂꯨꯆꯤꯡꯍꯦꯟꯕꯤ, ꯍꯣ ꯂꯨꯆꯤꯡ!" ꯂꯨꯆꯤꯡꯍꯦꯟꯕꯤ ꯁꯨꯛꯇꯨꯅ, "ꯀꯔꯤ ꯀꯥꯟꯅ ꯂꯥꯛꯏꯅꯣ ꯈꯪꯗꯦ, ꯅꯍꯥꯟꯈꯩꯅ ꯆꯪꯉꯛꯇ꯭ꯔꯒ ꯇꯟꯕ ꯑꯃ ꯌꯥꯎꯋꯦ꯫ ꯍꯣ, ꯇꯥꯏꯌꯦ ꯆꯦꯊꯣꯏ꯫" ꯅꯨꯡꯁꯤꯊꯣꯏꯅ, "ꯅꯪ ꯕꯥꯔꯗꯦ ꯌꯥꯎꯕ ꯂꯥꯛꯏꯅꯦ ꯑꯩꯁꯨ꯫" ꯂꯨꯆꯤꯡꯍꯦꯟꯕꯤꯅ, "ꯆꯪꯉꯣ ꯑꯩꯈꯣꯏ ꯀꯥꯗ, ꯑꯩꯁꯨ ꯂꯥꯛꯑꯒꯦ꯫" ꯀꯤꯌꯥꯝꯕꯅ, "ꯑꯩ ꯀꯥꯏꯗꯅꯣꯃ ꯂꯣꯠꯍꯧꯔꯒꯦ, ꯃꯁꯤ ꯁꯨꯕꯔꯅꯦꯈꯥꯁꯦ ꯑꯃꯨꯛ ꯂꯥꯛꯑꯦ꯫ ꯄꯦꯜꯂꯦꯗꯀꯣ, ꯀꯤꯌꯥꯝꯕ ꯅꯪꯒꯤ ꯂꯥꯏꯕꯛꯁꯦ꯫" ꯂꯨꯆꯤꯡꯍꯦꯟꯕꯤꯅ, "ꯗꯥꯕ, ꯅꯪ ꯐꯥꯔꯒ ꯂꯩꯅꯤ ꯍꯥꯏꯕꯅꯤꯀꯣ ꯑꯩꯈꯣꯏ ꯆꯦꯊꯣꯏꯅ꯫" ꯀꯤꯌꯥꯝꯕꯅ, "ꯆꯠꯊꯣꯍꯦ, ꯇꯥꯅꯤꯡꯗꯦ, ꯀꯔꯤ ꯀꯥꯟꯗꯕ?" ꯀꯤꯌꯥꯝꯕꯅ ꯈꯪꯂꯥꯎ ꯂꯥꯎꯔꯛꯄꯗ ꯂꯨꯆꯤꯡꯗꯨ ꯈꯪꯄ꯭ꯔꯦꯛ ꯈꯪꯉꯤ꯫ ꯂꯨꯆꯤꯡꯍꯦꯟꯕꯤꯅ, "ꯗꯥꯕ, ꯅꯪ ꯉꯥꯎꯕ꯭ꯔꯣ? ꯁꯣꯅꯣ ꯆꯨꯏꯍꯦ꯫" ꯀꯤꯌꯥꯝꯕꯅ, "ꯅꯃꯥꯏ ꯇꯥꯔꯨꯔꯣ ꯆꯠꯂꯣ, ꯑꯩ ꯁꯪꯕꯤꯒꯦ꯫" ꯂꯨꯆꯤꯡꯍꯦꯟꯕꯤꯅ, ꯑꯅꯤꯗꯨ ꯊꯣꯛꯂꯛꯄꯗ ꯃꯥꯡꯒꯣꯜꯗ ꯄꯣꯠ ꯆꯩ ꯁꯦꯝꯂꯤ ꯑꯇꯩꯈꯩꯗꯨ꯫ ꯔꯥꯅꯤꯅ, "ꯑꯦ, ꯃꯆꯥꯊꯣꯏ, ꯀꯩꯗꯧꯔꯤꯕ ꯅꯪꯗꯤ? ꯏꯃꯥꯗꯤ ꯏꯆꯥ ꯃꯁꯛ ꯈꯪꯉꯨꯗ꯭ꯔꯦꯗꯅ꯫" ꯂꯨꯆꯤꯡꯍꯦꯟꯕꯤꯅ, "ꯏꯃꯥ, ꯗꯥꯕꯥꯁꯦ ꯉꯥꯎꯕꯅꯦ꯫ ꯃꯥꯏꯁꯤꯗꯕꯨ ꯀꯦꯛ ꯃꯄꯨꯝ ꯑꯃ ꯊꯣꯝꯖꯤꯜꯂꯛꯏꯕ?" ꯀꯤꯌꯥꯝꯕꯗꯨ ꯋꯥꯟꯊ ꯋꯥꯟꯊ ꯅꯣꯛꯆꯩ꯫ ꯀꯤꯌꯥꯝꯕꯅ, "ꯅꯦꯍꯟ, ꯁꯤꯅ ꯍꯦꯟꯅ ꯅꯨꯡꯁꯤꯗ꯭ꯔꯣ? ꯃꯁꯛꯁꯦ ꯀꯦꯛ ꯉꯥꯛꯇ ꯉꯥꯏꯔꯒ꯫" ꯔꯥꯅꯤꯅ, "ꯀꯤꯌꯥꯝꯕ, ꯅꯪꯕꯨ ꯏꯃꯨꯡꯗꯁꯨ ꯀꯦꯛ ꯑꯆꯧꯕ ꯑꯃ ꯂꯩꯍꯧꯔꯤꯅꯦ꯫" ꯀꯤꯌꯥꯝꯕꯅ, "ꯑꯗꯨꯅ ꯍꯣꯔꯦꯟꯒꯤꯅꯦ ꯅꯦꯍꯟ꯫" ꯔꯥꯅꯤꯅ, "ꯇꯦꯕꯜꯗꯁꯨ ꯀꯦꯛ ꯑꯃ ꯂꯩꯍꯧꯋꯤꯅꯦ꯫" ꯂꯤꯛꯂꯥꯅ, "ꯑꯗꯨꯅ ꯆꯅꯤꯕꯥꯅꯤꯅ ꯂꯩꯔꯛꯏꯅꯦ ꯅꯦꯍꯟ꯫" ꯔꯥꯅꯤꯅ, "ꯉꯥꯒ ꯌꯦꯟꯒꯗꯨꯁꯨ ꯅꯪ ꯗꯥ ꯀꯤꯌꯥꯝꯕꯅ ꯄꯨꯔꯛꯑꯕꯅꯤ꯫ ꯑꯩ ꯏꯃꯨꯡꯗ ꯉꯥ ꯊꯣꯡꯒꯠꯂꯛꯑꯒꯦ꯫" ꯆꯟꯅ, "ꯏꯕꯣꯛꯇꯤ ꯂꯨꯆꯤꯡꯍꯦꯟꯕꯤꯅ ꯊꯣꯡꯕ ꯉꯥ ꯆꯥꯅꯤ ꯍꯥꯏꯍꯧꯕꯅꯤ ꯅꯦꯍꯟ꯫" ꯔꯥꯅꯤꯅ, "ꯑꯁꯤ ꯐꯤꯕꯝꯁꯤꯗ ꯀꯅꯥꯅ ꯊꯣꯡꯗꯣꯏꯅꯣꯗ? ꯃꯁꯛꯁꯤꯒ ꯇꯧꯔꯤꯁꯦ ꯌꯦꯡꯉꯣ꯫" ꯀꯤꯌꯥꯝꯕꯅ, "ꯅꯆꯥꯅꯨꯄꯤꯁꯦ ꯅꯨꯡꯁꯤꯗ꯭ꯔꯣ ꯅꯦꯍꯟ, ꯀꯦꯛꯁꯤꯒ?" ꯂꯨꯆꯤꯡꯍꯦꯟꯕꯤꯅ, "ꯅꯨꯡꯁꯤꯗꯦ, ꯆꯠꯂꯣ ꯑꯝꯇ, ꯃꯤꯠꯀ ꯂꯣꯏ ꯊꯨꯞꯄꯦ ꯑꯩ꯫" ꯀꯤꯌꯥꯝꯕꯅ, "ꯑꯣ, ꯊꯨꯞꯇꯅꯕ ꯑꯩ ꯏꯁꯤꯡ ꯊꯥꯒꯦ, ꯅꯃꯥꯏ ꯇꯥꯔꯨ ꯂꯥꯎ꯫" ꯂꯨꯆꯤꯡꯍꯦꯟꯕꯤꯅ, "ꯁꯤ ꯑꯝꯇ ꯊꯝꯖꯤꯜꯂꯨꯈꯤꯒꯦ꯫" ꯃꯈꯨꯠꯇ ꯄꯥꯏꯔꯤꯕ ꯄꯣꯠꯇꯨ ꯎꯠꯂꯤ꯫ ꯄꯣꯠꯇꯨ ꯊꯝꯂꯨꯔꯒ ꯊꯣꯛꯂꯛꯇꯨꯅ ꯁꯨꯃꯥꯡ ꯃꯆꯤꯗ ꯊꯝꯂꯤꯕ ꯁꯤꯟꯇꯦꯛꯁꯇꯨꯗꯒꯤ ꯀꯤꯌꯥꯝꯕꯅ ꯏꯁꯤꯡ ꯀꯟꯕꯤꯔꯤ꯫ ꯂꯨꯆꯤꯡꯍꯦꯟꯕꯤꯅ ꯃꯃꯥꯏ ꯇꯥꯔꯤ꯫ ꯃꯃꯥꯏ ꯇꯥꯔꯤꯗꯨ ꯀꯤꯌꯥꯝꯕꯁꯨ ꯌꯥꯎꯔꯤ ꯄꯣꯠꯅꯤ꯫ ꯀꯦꯛ ꯑꯣꯏꯕꯒꯤ ꯅꯞꯄꯗ ꯁꯝꯗꯨꯁꯨ ꯇꯩꯕꯒ ꯀꯤꯌꯥꯝꯕꯅ ꯏꯁꯤꯡ ꯊꯥꯕꯤꯔꯤꯕꯅꯤ꯫ ꯃꯗꯨ ꯎꯕꯗ ꯅꯨꯡꯁꯤꯊꯣꯏꯗꯤ ꯑꯁꯥꯎꯕꯅ ꯃꯁꯥꯗꯨ ꯇꯧꯐꯝ ꯈꯪꯗ꯭ꯔꯦ꯫ ꯊꯕꯛ ꯇꯧꯔꯤꯗꯨ ꯒ꯭ꯌꯥꯟ ꯃꯦꯟ ꯇꯥꯗ꯭ꯔꯦ꯫ ꯆꯟꯗꯤ ꯅꯨꯡꯁꯤꯊꯣꯏꯒꯤ ꯃꯇꯧ ꯎꯔꯒ ꯉꯛꯅ ꯂꯩ꯫ ꯂꯤꯛꯂꯥꯗꯤ ꯅꯣꯛꯄ ꯈꯥꯡꯕꯗ ꯑꯋꯥꯕ ꯑꯣꯏꯔꯦ꯫ ꯔꯥꯅꯤ ꯏꯃꯨꯡ ꯆꯪꯈ꯭ꯔꯦ꯫ ꯀꯤꯌꯥꯝꯕꯅ ꯂꯥꯎꯗꯨꯅ, "ꯍꯩ ꯆꯟ, ꯂꯤꯛꯂꯥ, ꯇꯥꯕ꯭ꯔꯥ?" ꯆꯟꯅ, "ꯇꯥꯏꯌꯦ ꯗꯥ ꯀꯤꯌꯥꯝꯕ꯫" ꯀꯤꯌꯥꯝꯕꯅ, "ꯅꯣꯏꯅꯤ ꯃꯅꯨꯡꯗ ꯑꯃ ꯁꯝꯄꯨꯒ ꯐꯗꯤꯔ ꯇꯥꯋꯦꯜꯂ ꯂꯨꯆꯤꯡꯒꯤ ꯃꯀꯣꯛ ꯇꯩꯊꯣꯛꯅꯕ ꯐꯤ ꯑꯃ ꯄꯣꯔꯛꯑꯣ꯫ ꯃꯁꯝꯁꯦ ꯇꯨꯝꯗ꯭ꯔꯗꯤ ꯌꯥꯔꯔꯣꯏ꯫" ꯆꯟꯅ, "ꯍꯣꯏ ꯗꯥ ꯀꯤꯌꯥꯝꯕ꯫" ꯂꯤꯛꯂꯥꯗ ꯑꯣꯟꯁꯤꯟꯗꯨꯅ, "ꯂꯤꯛꯂꯥ, ꯅꯪ ꯄꯤꯔꯨꯔꯣ ꯆꯠꯂꯣ꯫" ꯂꯤꯛꯂꯥꯅ, "ꯅꯪ ꯀꯣꯛ ꯆꯠ ꯌꯥꯕꯗꯣ, ꯅꯪ ꯁꯤꯗꯤ ꯑꯋꯣꯏꯕ꯫" ꯂꯤꯛꯂꯥꯗꯨ ꯍꯧꯒꯠꯇꯨꯅ ꯀꯤꯌꯥꯝꯕꯅ ꯍꯥꯏꯔꯤꯁꯤꯡꯗꯨ ꯄꯤꯔꯤ꯫ ꯂꯤꯛꯂꯥꯅ, "ꯗꯥ ꯀꯤꯌꯥꯝꯕ, ꯌꯥꯔꯗ꯭ꯔꯥ ꯌꯦꯡꯉꯣ꯫" ꯀꯤꯌꯥꯝꯕꯅ, "ꯌꯥꯔꯦ, ꯌꯥꯔꯦ, ꯁꯤ ꯑꯣꯏꯔꯗꯤ꯫" ꯂꯨꯆꯤꯡꯍꯦꯟꯕꯤꯅ, "ꯗꯥꯕ, ꯆꯠꯂꯣꯕ, ꯑꯩ ꯇꯧꯖꯍꯧꯔꯒꯦ꯫" ꯀꯤꯌꯥꯝꯕꯅ, "ꯅꯁꯝꯁꯦ ꯁꯥꯡꯉꯦ, ꯅꯪ ꯍꯩꯔꯣꯏꯃꯦ꯫" ꯂꯨꯆꯤꯡꯍꯦꯟꯕꯤꯅ, "ꯅꯨꯡꯇꯤꯒꯤ ꯁꯝ ꯇꯨꯝꯃꯤꯕ ꯑꯩꯁꯦ ꯃꯥꯅ ꯍꯩꯔꯣꯏꯌꯦ꯫ ꯀꯩ ꯍꯥꯏꯅꯣꯕ?" ꯀꯤꯌꯥꯝꯕꯅ, "ꯍꯩꯔꯣꯏꯗꯤ ꯍꯩꯔꯣꯏ, ꯇꯨꯃꯤꯟ ꯂꯩꯌꯨ꯫" ꯂꯤꯛꯂꯥꯗꯤ ꯅꯨꯡꯁꯤꯊꯣꯏꯒꯤ ꯃꯇꯧꯗ ꯅꯣꯛꯄ ꯈꯥꯡꯕꯗ ꯇꯁꯦꯡꯅ ꯋꯥꯔꯦ꯫ ꯅꯥꯀꯟꯗꯨꯗ ꯆꯟꯅ ꯀꯩꯝꯇ ꯈꯪꯗꯒꯩ ꯅꯨꯡꯁꯤꯊꯣꯏꯗ ꯋꯥꯔꯤ ꯁꯥꯔꯤ꯫ ꯑꯃꯗꯨꯅ ꯈꯨꯝꯅꯤꯡꯗ ꯈꯨꯝꯅꯤꯡꯗ ꯈꯨꯝꯂꯤ꯫ ꯃꯗꯨ ꯎꯕꯗ ꯅꯣꯛꯀꯅꯨ ꯌꯥꯔꯛꯇ꯭ꯔꯦ ꯂꯤꯛꯂꯥꯗꯨ꯫ ꯂꯤꯛꯂꯥꯅ ꯅꯣꯛꯅ ꯅꯣꯛꯅ, "ꯂꯨꯆꯤ, ꯇꯨꯃꯤꯟ ꯂꯩꯌꯨꯍꯦ, ꯅꯪ ꯍꯩꯔꯣꯏꯌꯦ, ꯗꯥ ꯀꯤꯌꯥꯝꯕ ꯇꯧꯍꯜꯂꯣ꯫ ꯋꯥ ꯌꯥꯝ ꯉꯥꯡꯉꯦ ꯅꯪꯁꯦ꯫" ꯀꯤꯌꯥꯝꯕꯅ, "ꯀꯔꯤꯅꯣ ꯏꯕꯦꯝꯃ ꯅꯪꯅ ꯑꯃꯨꯛ ꯅꯣꯛ ꯅꯣꯛꯇꯅ ꯉꯥꯡꯉꯤꯗꯨꯅ?" ꯂꯤꯛꯂꯥꯗꯨ ꯃꯈꯣꯜ ꯇꯞꯊꯔꯒ ꯀꯤꯌꯥꯝꯕꯗ ꯂꯨꯛꯊꯔꯛꯎ ꯍꯥꯏꯅ ꯏꯪꯒꯤꯠ ꯇꯧꯏ꯫ ꯀꯤꯌꯥꯝꯕꯁꯨ ꯂꯨꯛꯊꯔꯛꯏ꯫ ꯂꯤꯛꯂꯥꯅ ꯇꯞꯅ, "ꯗꯥ ꯀꯤꯌꯥꯝꯕꯅ ꯉꯁꯥꯏꯗꯩ ꯇꯧꯔꯤꯁꯤ ꯎꯔꯒꯅꯦ, ꯆꯦꯊꯣꯏꯅ ꯁꯥꯎꯔꯒ ꯂꯨꯆꯤꯡꯗ ꯌꯦꯡꯂꯤꯁꯦ꯫ ꯑꯁꯤ ꯐꯤꯕꯝꯁꯤꯗꯕꯨ ꯀꯅꯥꯅ ꯅꯣꯛꯑꯣꯏꯗꯣꯏꯅꯣ ꯑꯩꯕꯣ?" ꯑꯁꯤ ꯍꯥꯏꯔꯒ ꯂꯤꯛꯂꯥꯗꯨ ꯅꯤꯡꯒꯥꯡ ꯐꯝꯂꯝꯕꯗꯒꯤ ꯁꯨꯃꯥꯡꯗꯨꯗ ꯒꯤꯠ ꯐꯝꯊꯗꯨꯅ ꯋꯥꯟꯊ ꯋꯥꯟꯊ ꯅꯣꯛꯏ꯫ ꯀꯤꯌꯥꯝꯕꯁꯨ ꯅꯨꯡꯁꯤꯊꯣꯏꯒꯤ ꯁꯛꯐꯝꯗꯨ ꯎꯕꯗ ꯅꯣꯛꯀꯅꯨ ꯍꯥꯏꯕ ꯌꯥꯗ꯭ꯔꯦ꯫ ꯀꯤꯌꯥꯝꯕ ꯅꯣꯛꯅ ꯅꯣꯛꯅ, "ꯅꯄꯥ ꯊꯣꯔꯥꯕꯤ ꯃꯆꯥ, ꯅꯪ ꯆꯠꯈ꯭ꯔꯣ ꯆꯠꯂꯣ, ꯑꯩ ꯑꯉꯥꯡ ꯃꯀꯣꯛ ꯇꯨꯝꯕꯤꯒꯦ꯫" ꯂꯤꯛꯂꯥ ꯅꯣꯛꯅ ꯅꯣꯛꯅ, "ꯇꯨꯝꯕꯤꯌꯨ, ꯇꯨꯝꯕꯤꯌꯨ, ꯑꯩ ꯆꯠꯆꯔꯦ, ꯑꯩ ꯌꯦꯠꯆꯔꯣꯏꯀꯣ꯫" ꯀꯤꯌꯥꯝꯕꯁꯨ ꯀꯔꯤ ꯋꯥꯈꯜꯗꯩꯅꯣ ꯈꯪꯗꯦ, ꯍꯩꯕ꯭ꯔꯥ ꯍꯩꯇꯕ꯭ꯔꯥ ꯂꯨꯆꯤꯡꯍꯦꯟꯕꯤꯒꯤ ꯃꯁꯝ ꯑꯁꯥꯡꯕꯗꯨ ꯁꯥꯝꯄꯨ ꯂꯨꯕꯤꯔꯤ꯫ ꯑꯅꯤꯗꯨ ꯈꯠꯅ ꯈꯠꯅ ꯂꯥꯎꯅ ꯂꯥꯎꯅꯗꯅ ꯅꯨꯡꯁꯤꯊꯣꯏꯗꯨ ꯂꯩꯕ ꯌꯥꯔꯛꯇ꯭ꯔ ꯃꯥꯜꯂꯦ, ꯊꯕꯛ ꯂꯩ ꯍꯥꯏꯗꯨꯅ ꯆꯠꯈ꯭ꯔꯦ꯫ ꯃꯥꯕꯨ ꯀꯅꯥꯅꯁꯨ ꯅꯨꯡꯁꯤꯗꯕꯒ ꯋꯥꯏ ꯁꯪꯉꯦ ꯈꯟꯗꯨꯅ ꯈꯥꯝꯂꯨꯗ꯭ꯔꯦ꯫ ꯆꯥꯛ ꯏꯁꯤꯡ ꯆꯥꯕ ꯂꯣꯏꯗꯨꯅ ꯀꯤꯌꯥꯝꯕꯅ ꯀꯣꯏꯔꯨꯁꯤ ꯍꯥꯏꯗꯨꯅ ꯆꯟ, ꯂꯤꯛꯂꯥ, ꯂꯨꯆꯤꯡꯍꯦꯟꯕꯤ ꯃꯣꯏ ꯑꯍꯨꯝꯒ ꯁꯟꯖꯦꯟꯕꯝꯗ ꯂꯩꯕ ꯂꯟꯒꯩꯗ ꯂꯥꯛꯏ꯫ ꯂꯨꯆꯤꯡꯍꯦꯟꯕꯤꯅ, "ꯑꯁ, ꯁꯨꯃꯥꯏꯅꯒ ꯆꯥꯎꯕ ꯍꯤꯡꯒꯣꯜ ꯑꯃ ꯂꯩꯔꯗꯤ ꯑꯩꯅ ꯍꯤꯟꯖꯥꯡ ꯊꯥꯗꯧ ꯃꯌꯥꯝꯁꯤꯗꯤꯀꯣ꯫" ꯆꯟꯅ, "ꯅꯪꯅ ꯄꯥꯝꯖꯕ ꯌꯦꯟ ꯉꯥꯅꯨ ꯁꯟꯁꯨ ꯂꯣꯏꯕ ꯌꯥꯔꯅꯤꯀꯣ ꯂꯨꯆꯤꯡ꯫" ꯂꯤꯛꯂꯥꯅ, "ꯅꯪꯅ ꯍꯣꯝ ꯂꯤꯡꯈꯠꯀꯅꯤ ꯍꯥꯏꯗꯨꯁꯨ ꯂꯣꯏꯅ ꯄꯨꯟꯁꯤꯟꯕ ꯌꯥꯔꯅꯤꯀꯣ꯫" ꯂꯨꯆꯤꯡꯍꯦꯟꯕꯤ ꯃꯣꯃꯣ ꯅꯣꯛꯅ, "ꯂꯣꯏꯅ ꯄꯨꯟꯁꯤꯟ ꯌꯥꯔꯅꯤ, ꯄꯨꯄꯨ ꯒꯥꯟꯙꯤꯒꯤ ꯋꯥꯅꯦ꯫" ꯀꯤꯌꯥꯝꯕꯗꯤ ꯉꯛꯅ ꯂꯨꯆꯤꯡꯍꯦꯟꯕꯤꯗ ꯌꯦꯡꯂꯤ꯫ ꯂꯨꯆꯤꯡꯍꯦꯟꯕꯤꯒꯤ ꯑꯄꯥꯝꯕꯁꯨ ꯅꯣꯡꯃꯇ ꯍꯪꯂꯨꯗꯦ, ꯈꯪꯅꯕꯁꯨ ꯍꯣꯠꯅꯔꯨꯗꯦ꯫ ꯑꯉꯥꯡꯅꯤ ꯈꯟꯅ ꯃꯥꯅ ꯅꯨꯡꯁꯤꯖꯔꯨꯕꯒꯤ ꯋꯥꯅꯤ, ꯐꯣꯡꯗꯣꯛꯈꯤꯕꯁꯨ ꯂꯩꯇ꯭ꯔꯤ꯫ ꯂꯨꯆꯤꯡꯅꯗꯤ ꯃꯕꯨꯡꯅꯤ ꯈꯟꯅ ꯑꯣꯏꯅꯖꯔꯤꯅꯤ, ꯃꯥꯅ ꯅꯨꯡꯁꯤꯕꯤꯅꯤ ꯈꯜꯂꯨꯕꯒꯤ ꯋꯥꯅꯤ꯫ ꯆꯟꯅ, "ꯑꯁ, ꯑꯩꯈꯣꯏ ꯌꯥꯝ ꯑꯉꯥꯡ ꯑꯣꯏꯔꯤꯌꯦ, ꯍꯌꯦꯡꯋꯥꯏ ꯊꯕꯛꯀ ꯇꯧꯔꯒ ꯇꯧꯁꯦ, ꯑꯩꯈꯣꯏꯁꯨ ꯅꯪꯒꯤ ꯅꯇꯦꯡ ꯄꯥꯡꯅꯤ꯫" ꯂꯤꯛꯂꯥꯅ, "ꯅꯣꯏ ꯗꯌꯥꯏꯒ ꯅꯣꯏ ꯗꯕꯥꯒꯁꯨ ꯊꯕꯛ ꯇꯧꯔꯛꯑꯅꯤ, ꯃꯣꯏꯅ ꯊꯕꯛ ꯇꯧꯔꯒ ꯃꯣꯏꯁꯨ ꯃꯇꯦꯡ ꯄꯥꯡꯖꯔꯛꯁꯅꯤ, ꯅꯠꯇ꯭ꯔ ꯗꯥ ꯀꯤꯌꯥꯝꯕ?" ꯀꯤꯌꯥꯝꯕꯗꯨ ꯇꯔꯪ ꯑꯃ ꯏꯆꯠ ꯆꯠꯅ, ꯀꯤꯌꯥꯝꯕꯅ, "ꯍꯥ? ꯀꯩ ꯍꯥꯏꯕ? ꯀꯩꯅꯣ? ꯀꯩꯅꯣ?" ꯆꯟꯅ, "ꯏ, ꯉꯥꯎꯔꯦꯗꯅ ꯗꯥ ꯀꯤꯌꯥꯝꯕ ꯅꯪꯗꯤ꯫ ꯂꯟꯀꯩꯗ ꯍꯦꯂꯣꯏ ꯑꯣꯛꯅꯔꯕꯣ?" ꯂꯤꯛꯂꯥꯅ, "ꯍꯦꯂꯣꯏꯗꯤ ꯉꯁꯥꯏꯅ ꯌꯨꯝꯗꯩ ꯑꯣꯛꯅꯔꯛꯑꯕꯅꯤ꯫" ꯀꯤꯌꯥꯝꯕꯗ ꯃꯤꯠꯆꯤ ꯈꯠꯆꯤꯜꯂꯤ꯫ ꯀꯤꯌꯥꯝꯕꯅ ꯂꯤꯛꯂꯥꯒꯤ ꯃꯀꯣꯛꯇ ꯀꯣꯛꯁꯤꯍꯜꯂꯛꯏ꯫ ꯂꯤꯛꯂꯥ ꯃꯀꯣꯛꯇꯨ ꯅꯥꯟꯗꯨꯅ, "ꯁꯣꯅꯣ ꯆꯨꯏꯅ ꯗꯥ ꯀꯤꯌꯥꯝꯕꯁꯦ꯫" ꯆꯟꯗꯤ ꯇꯔꯪ ꯆꯠꯅ ꯑꯃꯗ ꯑꯃꯨꯛ ꯌꯦꯡ, ꯑꯃꯗ ꯑꯃꯨꯛ ꯌꯦꯡ ꯇꯧꯔꯤ꯫ ꯂꯨꯆꯤꯡꯍꯦꯟꯕꯤꯗꯨ ꯏꯄꯪ ꯄꯪꯅ꯫ ꯂꯨꯆꯤꯡꯍꯦꯟꯕꯤꯅ, "ꯈꯣꯏ ꯆꯦ ꯊꯣꯏꯔꯣ?" ꯀꯤꯌꯥꯝꯕꯅ, "ꯈꯨꯄꯥꯛꯁꯤꯅ ꯃꯃꯥꯏꯁꯤꯗ ꯄꯥꯛ ꯂꯥꯎ ꯊꯥꯅꯤ ꯁꯤ ꯑꯉꯥꯡꯁꯦ ꯉꯁꯤ꯫ ꯃꯣꯏ ꯁꯨꯕꯔꯅꯦꯈꯥꯗꯣ ꯌꯥꯝ ꯄꯟꯅꯤꯡ ꯃꯥꯜꯂꯦ꯫ ꯃꯥ ꯄꯜꯂꯛꯄꯁꯦ ꯑꯩ ꯗꯥꯎ ꯌꯥꯗꯦꯕ꯫" ꯂꯤꯛꯂꯥꯗꯤ ꯃꯈꯣꯜ ꯊꯣꯛꯅ ꯅꯣꯛꯂꯤ꯫ ꯂꯤꯛꯂꯥꯅ, "ꯗꯥ ꯀꯤꯌꯥꯝꯕ, ꯑꯩ ꯅꯣꯛꯄ ꯌꯥꯝ ꯋꯥꯏꯀꯣ, ꯅꯣꯏ ꯅꯁꯛꯁꯤꯡꯗꯣ ꯎꯕꯗ꯫" ꯆꯟꯅ, "ꯑꯩ ꯀꯣꯛ ꯌꯥꯝ ꯉꯥꯎꯏꯗ꯫" ꯀꯤꯌꯥꯝꯕꯅ, "ꯉꯥꯎꯗꯅꯕ ꯅꯪꯒ ꯂꯤꯛꯂꯥꯒ ꯒꯥꯔꯤꯗꯒꯤ ꯑꯆꯥꯄꯣꯠ ꯂꯧꯊꯣꯛꯎꯔꯣ ꯆꯠꯂꯣ꯫" ꯂꯨꯆꯤꯡꯍꯦꯟꯕꯤꯅ, "ꯑꯆꯥꯄꯣꯠꯀ ꯆꯥꯅꯤꯡꯗꯦꯗ, ꯆꯥꯛ ꯇꯞꯇꯥꯅ ꯆꯥꯁꯤꯜꯂꯛꯑꯒ꯫" ꯏꯪꯒꯤꯠ ꯈꯪꯕꯤ ꯂꯤꯛꯂꯥꯅꯤ꯫ ꯂꯤꯛꯂꯥꯅ, "ꯅꯪ ꯆꯥꯅꯤꯡꯗ꯭ꯔꯁꯨ ꯑꯩ ꯆꯥꯅꯤꯡꯉꯦ꯫ ꯂꯥꯛꯑꯣ ꯆꯟ, ꯏꯕꯥꯅꯤ ꯂꯧꯔꯨꯁꯤ ꯂꯥꯛꯑꯣ꯫" ꯆꯟꯅ, "ꯂꯧꯃꯜꯂꯦ ꯅꯪꯁꯨ꯫" ꯑꯅꯤꯗꯨ ꯉꯥꯡ ꯉꯥꯡꯗꯅ ꯆꯠꯈ꯭ꯔꯦ꯫ ꯄꯨꯈ꯭ꯔꯤ ꯃꯄꯥꯟꯗꯨꯗ ꯂꯨꯆꯤꯡꯍꯦꯟꯕꯤꯒ ꯀꯤꯌꯥꯝꯕꯒ ꯂꯩꯍꯧꯔꯤ꯫ ꯀꯤꯌꯥꯝꯕꯅ, "ꯂꯨꯆꯤꯡ꯫" ꯂꯨꯆꯤꯡꯍꯦꯟꯕꯤꯅ, "ꯀꯧꯗ꯭ꯔꯁꯨ ꯀꯣꯛ ꯍꯥꯏꯌꯣ, ꯌꯥꯝ ꯂꯥꯞꯅ ꯂꯩꯕꯒ ꯃꯥꯟꯗ꯭ꯔꯥ?" ꯀꯤꯌꯥꯝꯕꯅ, "ꯍꯥꯏꯗ ꯋꯥꯒ ꯄꯜꯂꯦꯍꯦ ꯆꯤꯟꯁꯤꯗ꯫ ꯀꯔꯤ ꯋꯥꯉꯥꯡꯅꯣ ꯑꯗꯨꯕꯣ?" ꯂꯨꯆꯤꯡꯍꯦꯟꯕꯤꯅ, "ꯍꯥꯏꯔꯣ ꯇꯥꯔꯒꯦ꯫" ꯀꯤꯌꯥꯝꯕꯅ, "ꯆꯟ, ꯂꯤꯛꯂꯥ, ꯅꯪ, ꯅꯣꯏ ꯑꯍꯨꯝꯁꯦ ꯅꯨꯄꯥ ꯀꯣꯏꯕ꯭ꯔꯥ?" ꯂꯨꯆꯤꯡꯍꯦꯟꯕꯤꯅ, "ꯑꯗꯨ ꯍꯪꯕꯩꯔꯣ?" ꯅꯣꯛꯇꯨꯅ, ꯌꯥꯝ ꯂꯨꯕ ꯋꯥꯒ ꯃꯥꯜꯍꯜꯂꯒ꯫ ꯀꯤꯌꯥꯝꯕꯅ, "ꯐꯥꯒꯤ ꯅꯠꯇꯦ, ꯈꯨꯝꯃꯣ꯫" ꯂꯨꯆꯤꯡꯍꯦꯟꯕꯤꯅ, "ꯂꯤꯛꯂꯥꯗꯤ ꯀꯣꯏꯕꯅꯦ, ꯆꯟ ꯏꯕꯥꯅꯤꯗꯤ ꯀꯣꯏꯗꯦꯗ꯫" ꯀꯤꯌꯥꯝꯕ ꯄꯥꯈꯠꯅ, "ꯑꯗꯣ ꯀꯣꯏꯒꯦꯒ ꯍꯥꯏꯔꯛꯄ꯭ꯔꯕ?" ꯂꯨꯆꯤꯡꯍꯦꯟꯕꯤꯅ, "ꯍꯥꯏꯔꯛꯏꯅ, ꯗꯃꯥꯗ, ꯑꯩꯅ ꯌꯥꯕꯤꯗꯕ꯫" ꯀꯤꯌꯥꯝꯕꯅ, "ꯀꯩꯒꯤ ꯌꯥꯗ꯭ꯔꯤꯕ ꯅꯪꯗꯤ?" ꯂꯨꯆꯤꯡꯍꯦꯟꯕꯤꯅ, "ꯃꯁꯛꯁꯤꯡꯗꯣ ꯉꯥꯎꯁꯤꯟꯅꯕ, ꯅꯤꯁꯥ ꯆꯥꯕ ꯂꯣꯏꯅ ꯃꯥꯜꯂꯦ꯫ ꯑꯗꯣ ꯑꯃꯗꯤ ꯐꯕ ꯃꯥꯜꯂꯦꯉꯣ, ꯂꯤꯛꯂꯥꯒꯤ ꯅꯨꯄꯥꯒꯤ ꯃꯃꯥꯟꯅꯕꯅꯦꯕ꯫" ꯀꯤꯌꯥꯝꯕ ꯁꯥꯎꯅ, "ꯈꯨꯕꯥꯛꯁꯤꯅ ꯄꯥꯛ ꯂꯥꯎ ꯊꯥꯔꯛꯑꯗꯤ ꯅꯪ ꯅꯥꯅꯤ ꯉꯁꯤ꯫" ꯂꯨꯆꯤꯡꯍꯦꯟꯕꯤ ꯉꯛꯅ, "ꯀꯩꯅꯣ ꯗꯥꯕ, ꯅꯪ ꯉꯥꯎꯔꯕꯣ?" ꯀꯤꯌꯥꯝꯕꯅ, "ꯅꯨꯄꯥ ꯑꯃꯗꯤ ꯐꯕ ꯃꯥꯜꯂꯤ ꯀꯥꯏꯅ꯫ ꯅꯨꯄꯥ ꯑꯐꯕ ꯌꯥꯝ ꯈꯪꯕ꯭ꯔꯣ ꯅꯪ? ꯅꯪ ꯑꯐꯕ ꯅꯨꯄꯥ ꯌꯥꯝ ꯈꯪꯕ꯭ꯔꯕ? ꯅꯨꯄꯥꯒꯁꯨ ꯀꯣꯏꯅꯤꯡꯉꯤ ꯃꯥꯜꯂꯦ, ꯆꯥꯎꯕ ꯐꯥꯎ ꯂꯣꯏꯗ꯭ꯔꯤ꯫" ꯃꯆꯤꯟꯗꯁꯨ ꯃꯨꯔꯨꯝ ꯃꯨꯔꯨꯝ ꯁꯣꯜꯂꯤ ꯀꯤꯌꯥꯝꯕꯗꯨ꯫ ꯄꯦꯕꯦꯠ ꯃꯆꯥ ꯆꯥꯎꯕ ꯉꯥꯏꯕ꯭ꯔꯕꯨ ꯃꯊꯤ ꯂꯦꯛꯑꯒ ꯇꯣꯛꯇꯧ ꯃꯥꯟꯁꯤꯜꯂꯛꯑꯦ ꯑꯩꯒꯤ ꯄꯨꯟꯁꯤꯁꯦ꯫" ꯂꯨꯆꯤꯡꯍꯦꯟꯕꯤꯅ, "ꯀꯣꯏꯅꯤꯡꯕꯩ ꯋꯥ ꯅꯠꯇꯦꯕ ꯗꯥꯕ, ꯃꯤ ꯅꯨꯄꯥꯗꯣ ꯐꯕ ꯃꯥꯜꯂꯤ ꯍꯥꯏꯕꯅꯦ, ꯀꯣꯏꯒꯦꯗꯤ ꯍꯥꯏꯗꯦꯗꯅ ꯑꯩ꯫" ꯀꯤꯌꯥꯝꯕꯗꯨ ꯁꯥꯎꯅ ꯒꯝ ꯒꯝ ꯆꯠꯈꯤ꯫ ꯂꯨꯆꯤꯡꯍꯦꯟꯕꯤꯁꯨ ꯀꯤꯌꯥꯝꯕꯒꯤ ꯃꯇꯨꯡ ꯏꯜꯂꯤ꯫ ꯂꯨꯆꯤꯡꯍꯦꯟꯕꯤꯅ, "ꯃꯥꯅ ꯍꯪꯒꯦ ꯍꯪꯉꯒ ꯍꯥꯏꯔꯁꯨ ꯁꯥꯎꯏꯅꯦ, ꯀꯔꯤ ꯍꯥꯏꯅꯣ ꯈꯪꯗꯦ꯫" ꯆꯠꯂꯝꯕꯗꯒꯤ ꯀꯤꯌꯥꯝꯕꯗꯨ ꯁꯥꯎꯅ ꯃꯅꯤꯡꯗ ꯈꯪꯑꯣꯟ ꯑꯣꯟꯁꯤꯜꯂꯛꯏ꯫ ꯂꯨꯆꯤꯡꯍꯦꯟꯕꯤꯁꯨ ꯈꯪꯄ꯭ꯔꯦꯛ ꯈꯪꯅ ꯃꯅꯤꯡ ꯍꯥꯏꯐꯦꯠ ꯍꯜꯂꯤ꯫ ꯀꯤꯌꯥꯝꯕꯁꯨ ꯂꯨꯆꯤꯡꯍꯦꯟꯕꯤꯒꯤ ꯃꯅꯥꯛ ꯅꯛꯅ ꯆꯪꯁꯤꯜꯂꯛꯑꯒ ꯃꯈꯣꯜ ꯍꯦꯟꯅ ꯊꯣꯛꯍꯟꯗꯅ ꯂꯨꯆꯤꯡꯍꯦꯟꯕꯤ ꯈꯛ ꯇꯥꯅꯕꯒꯤ ꯃꯑꯣꯡꯗ ꯉꯥꯡꯂꯛꯏ꯫ "ꯅꯪ ꯅꯨꯄꯥ ꯀꯣꯏꯕ ꯌꯥꯗꯦ꯫ ꯅꯪ ꯑꯉꯥꯡ ꯌꯥꯝ ꯑꯣꯏꯔꯤ꯫ ꯅꯪ ꯂꯩꯁꯥꯕꯤ ꯐꯥꯗ꯭ꯔꯤ꯫ ꯅꯪꯅ ꯏꯔꯥꯡ ꯍꯦꯛꯇ ꯇꯧꯕ ꯌꯥꯕ꯭ꯔꯥ? ꯍꯧꯖꯤꯛ ꯃꯇꯝꯗ ꯑꯐꯕ ꯅꯨꯄꯥ ꯂꯩꯇ꯭ꯔꯕꯅꯤ꯫ ꯅꯪꯅ ꯅꯨꯄꯥ ꯀꯣꯏꯗ ꯌꯥꯗꯦ ꯍꯥꯏꯔꯒꯅ ꯅꯃꯤꯠꯅ ꯅꯈꯣꯡꯅ ꯎꯕ ꯅꯨꯄꯥ, ꯁꯤꯃꯗꯤ ꯐꯔꯦ ꯈꯪꯕ ꯅꯨꯄꯥ꯫" ꯂꯨꯆꯤꯡꯗꯨ ꯉꯛꯅ ꯀꯤꯌꯥꯝꯕꯗ ꯌꯦꯡꯗꯨꯅ ꯂꯩ꯫ ꯀꯤꯌꯥꯝꯕꯁꯨ ꯂꯨꯆꯤꯡꯗ ꯃꯨꯟꯅ ꯌꯦꯡꯗꯨꯅ ꯃꯈꯥ ꯇꯥꯔꯛꯏ꯫ "ꯅꯪꯒꯤ ꯃꯔꯝꯗ ꯐꯖꯅ ꯈꯪꯕꯤꯕ ꯅꯨꯄꯥ, ꯅꯪꯕꯨ ꯄꯨꯟꯁꯤ ꯆꯨꯞꯄ ꯅꯨꯡꯁꯤꯕꯤꯒꯗꯕ, ꯅꯪꯕꯨ ꯅꯨꯡꯉꯥꯏꯅ ꯊꯝꯕꯤꯒꯗꯧꯕ꯫" ꯀꯤꯌꯥꯝꯕꯗꯨ ꯂꯨꯆꯤꯡꯗ ꯃꯃꯤꯠꯇꯨ ꯃꯨꯟꯅ ꯌꯦꯡꯗꯨꯅ ꯈꯪꯂꯥꯎ ꯑꯃꯨꯛ ꯂꯥꯎꯔꯛꯏ꯫ "ꯑꯩꯒꯨꯝꯕ ꯀꯣꯏꯒꯗꯕ, ꯈꯪꯉꯕ?" ꯂꯨꯆꯤꯡꯍꯦꯟꯕꯤꯗꯤ ꯃꯃꯤꯠ ꯃꯅꯥ ꯀꯨꯞꯀꯅꯤ ꯀꯥꯎꯕ ꯃꯈꯩ ꯀꯤꯌꯥꯝꯕꯗ ꯃꯨꯟꯅ ꯌꯦꯡꯗꯨꯅ ꯂꯩꯈ꯭ꯔꯦ꯫ ꯀꯤꯌꯥꯝꯕꯁꯨ ꯃꯁꯥꯅ ꯍꯥꯏꯗꯣꯛꯈ꯭ꯔꯤꯕ ꯋꯥꯗꯨ ꯒ꯭ꯌꯥꯟ ꯇꯥꯔꯛꯇꯨꯅ ꯃꯀꯣꯛꯇꯨ ꯀꯣꯏꯂꯩ ꯂꯩꯔꯒ ꯅꯥꯀꯟꯗ ꯑꯣꯟꯊꯣꯔꯛꯄꯗ ꯆꯟꯒ ꯂꯤꯛꯂꯥꯒ ꯂꯦꯞꯇꯨꯅ ꯂꯩꯔꯝꯃꯤ꯫ ꯃꯣꯏ ꯑꯅꯤ ꯂꯩꯔꯝꯕꯗꯨꯗ ꯍꯦꯟꯅ ꯏꯀꯥꯏꯈ꯭ꯔꯦ ꯀꯤꯌꯥꯝꯕꯗꯨ꯫ ꯆꯟꯅ ꯂꯨꯆꯤꯡꯍꯦꯟꯕꯤꯒꯤ ꯃꯈꯨꯠꯇꯨ ꯇꯥ ꯐꯥꯏ꯫ ꯂꯨꯆꯤꯡꯍꯦꯟꯕꯤ ꯈꯪꯅ, "ꯑꯦ, ꯀꯩꯅꯣ? ꯀꯩꯅꯣ? ꯑꯩ ꯀꯩꯗꯧꯔꯒꯦ?" ꯆꯟꯅ, "ꯍꯨꯔꯥꯟꯕ ꯐꯥꯔꯦꯗꯅ ꯉꯁꯤꯗꯤ꯫" ꯂꯤꯛꯂꯥ ꯂꯨꯆꯤꯡꯍꯦꯟꯕꯤꯗ ꯃꯨꯟꯅ ꯌꯦꯡꯉꯤ, ꯑꯗꯨꯒ ꯀꯤꯌꯥꯝꯕꯗ ꯑꯣꯟꯁꯤꯟꯗꯨꯅ ꯈꯪꯀꯧ ꯀꯧꯔꯛꯏ꯫ ꯂꯤꯛꯂꯥꯅ, "ꯗꯥ ꯀꯤꯌꯥꯝꯕꯧ!" ꯀꯤꯌꯥꯝꯕ ꯈꯪꯄ꯭ꯔꯦꯛ ꯈꯪꯅ, "ꯁꯤ ꯂꯩꯔꯁꯤ ꯀꯩꯗꯧꯔꯒꯦ? ꯑꯗꯨ ꯀꯟꯅ ꯀꯧꯔꯤꯗꯨꯕꯣ?" ꯂꯤꯛꯂꯥ ꯅꯣꯛꯇꯨꯅ, "ꯒ꯭ꯌꯥꯟ ꯌꯥꯝ ꯇꯥꯏꯀꯣ ꯏꯕꯨꯡꯗꯤ꯫" ꯆꯟꯅ, "ꯑꯩꯁꯨ ꯗꯥ ꯀꯤꯌꯥꯝꯕꯒꯨꯝꯕ ꯑꯐꯕ, ꯏꯃꯤꯠꯅ ꯏꯈꯣꯡꯅ ꯎꯕ ꯅꯨꯄꯥ ꯑꯃ ꯊꯤꯕ ꯇꯥꯔꯦ꯫" ꯏꯀꯥꯏ ꯈꯥꯡꯗꯩ ꯀꯤꯌꯥꯝꯕꯗꯨ ꯋꯥ ꯋꯥ ꯅꯣꯛꯊꯣꯔꯛꯏ꯫ ꯀꯤꯌꯥꯝꯕꯅ, "ꯑꯩꯅ ꯍꯥꯏꯗꯤ ꯅꯣꯏ ꯑꯉꯥꯡ ꯑꯣꯏꯔꯤ, ꯅꯨꯄꯥ ꯀꯣꯏꯒꯅꯨ, ꯁꯣꯏꯕꯁꯦ ꯇꯝꯕ ꯉꯝꯕ ꯅꯠꯇꯦ ꯍꯥꯏꯕꯅꯤꯅꯦ꯫" ꯆꯟꯅ, "ꯒ꯭ꯌꯥꯟ ꯊꯦꯡꯅ ꯇꯥꯕ ꯑꯩꯁꯦ ꯑꯄꯪ ꯇꯥꯔꯕ? ꯑꯣꯍꯣ, ꯅꯨꯡꯉꯥꯏꯇꯦꯗ ꯆꯟ, ꯅꯪꯒꯤ ꯂꯥꯏꯕꯛꯁꯦ꯫ ꯉꯁꯥꯏ ꯆꯦꯊꯣꯏꯒꯤ ꯀꯨꯝꯍꯩ ꯃꯤꯠ ꯄꯦꯟꯅ ꯌꯦꯡꯍꯧꯗꯦꯗ ꯑꯩ꯫" ꯂꯨꯆꯤꯡꯍꯦꯟꯕꯤꯅ, "ꯆꯦꯊꯣꯏ, ꯀꯩꯗꯧꯔꯒꯦ ꯍꯥꯏꯁꯦ?" ꯂꯤꯛꯂꯥ ꯅꯣꯛꯇꯨꯅ, "ꯆꯟ, ꯅꯪꯗ ꯍꯦꯟꯅ ꯊꯦꯡꯕꯤ ꯑꯃ ꯂꯩꯔꯤ, ꯋꯥꯔꯨꯅꯨꯀꯣ꯫" ꯆꯟꯅ, "ꯑꯗꯣ ꯗꯥ ꯀꯤꯌꯥꯝꯕ꯫" ꯀꯤꯌꯥꯝꯕꯅ ꯈꯪꯂꯥꯎ ꯂꯥꯎꯔꯛꯏ, "ꯇꯥꯏꯍꯦ, ꯀꯔꯤꯅꯣ ꯁꯨꯝ ꯁꯨꯝ ꯀꯧꯋꯦ, ꯀꯣꯛꯀ ꯉꯥꯎꯋꯦ꯫" ꯂꯨꯆꯤꯡꯍꯦꯟꯕꯤ ꯁꯨꯛꯇꯨꯅ, "ꯁꯣꯅꯣ ꯆꯨꯕ꯭ꯔꯥ ꯈꯪꯗꯦ, ꯃꯤꯅ ꯀꯧꯔꯒ ꯂꯥꯎꯔꯤꯁꯤꯕꯨ꯫" ꯀꯤꯌꯥꯝꯕꯅ, "ꯃꯅꯥꯛꯇ ꯂꯩꯔꯤꯕ ꯑꯩꯁꯦ ꯁꯨꯝ ꯁꯨꯝ ꯀꯧꯔꯗꯤ ꯂꯥꯎ ꯇꯥꯕ꯫" ꯂꯨꯆꯤꯡꯍꯦꯟꯕꯤꯅ, "ꯉꯥꯎꯏꯅ ꯁꯤꯗꯤ꯫" ꯂꯤꯛꯂꯥꯅ, "ꯍꯣ ꯗꯥꯕꯥ, ꯀꯩꯅꯣꯝ ꯍꯪꯒꯦ꯫" ꯀꯤꯌꯥꯝꯕꯅ, "ꯈꯪꯅ ꯈꯪꯅ ꯈꯥꯏꯔꯛꯀꯅꯨ ꯂꯤꯛꯂꯥ, ꯅꯣꯏ ꯊꯝꯃꯝꯃꯒ ꯆꯠꯈꯤꯁꯅꯤ ꯑꯩ꯫" ꯆꯟꯅ, "ꯍꯣ, ꯑꯗꯨꯗꯤ ꯑꯩ ꯑꯣꯏꯅ ꯍꯪꯉꯒꯦꯀꯣ ꯗꯥꯕꯥ꯫" ꯂꯨꯆꯤꯡꯍꯦꯟꯕꯤꯅ, "ꯀꯩ ꯍꯪꯗꯣꯏꯕ ꯅꯣꯏ ꯑꯅꯤꯗꯤ?" ꯃꯌꯥꯝ ꯃꯔꯛꯇꯨꯗ ꯀꯤꯌꯥꯝꯕꯗꯨ ꯈꯪꯂꯥꯎ ꯂꯥꯎꯔꯛꯏ꯫ ꯀꯤꯌꯥꯝꯕꯅ, "ꯌꯥꯔꯦ ꯇꯣꯛꯑꯣ꯫" ꯂꯤꯛꯂꯥꯗ ꯑꯣꯟꯁꯤꯟꯗꯨꯅ, "ꯏꯁꯤꯡꯗꯣ ꯄꯤꯔꯛꯑꯣ, ꯊꯛꯀꯦ꯫" ꯂꯤꯛꯂꯥꯅ, "ꯁꯦ ꯁꯦ, ꯊꯛꯑꯣ ꯄꯦꯟꯅ, ꯏꯁꯤꯡꯒꯁꯨ ꯊꯛꯅꯤꯡꯉꯛꯈꯤꯅꯤ꯫" ꯀꯤꯌꯥꯝꯕꯅ, "ꯂꯤꯛꯂꯥ, ꯅꯪ ꯈꯨꯄꯥꯛꯁꯤꯅ ꯊꯥꯔꯛꯎꯔꯥ ꯉꯁꯤ?" ꯃꯈꯨꯠꯀꯗꯨ ꯊꯥꯡꯒꯠꯇꯨꯅ ꯙꯞ ꯇꯧꯏ꯫ ꯂꯨꯆꯤꯡꯍꯦꯟꯕꯤꯅ, "ꯑꯉꯥꯎ ꯃꯄꯥꯟ ꯊꯣꯛꯑꯦꯅ ꯁꯤꯗꯤ꯫" ꯆꯟꯅ, "ꯃꯌꯥꯝ ꯃꯥꯡꯁꯤꯗ꯫" ꯂꯤꯛꯂꯥꯅ, "ꯊꯃꯣꯏ ꯂꯩꯅꯥ ꯅꯥꯕꯁꯦ ꯁꯨꯃꯥꯏ ꯉꯥꯎꯅꯕꯣꯏꯔꯦ꯫" ꯀꯤꯌꯥꯝꯕꯅ, "ꯆꯠꯂꯁꯦ, ꯂꯝꯕꯤꯗ ꯀꯣꯐꯤ ꯑꯃꯃꯝ ꯊꯛꯑꯒ ꯆꯪꯉꯁꯦ꯫" ꯂꯤꯛꯂꯥꯅ, "ꯐꯣꯇꯣ ꯈꯔ ꯀꯥꯞꯄꯁꯦ, ꯑꯗꯨꯒ ꯆꯠꯂꯁꯦ꯫" ꯆꯟꯅ, "ꯍꯧꯔꯛꯑꯅꯤ ꯃꯥꯒꯤ ꯍꯧꯅꯕꯤ ꯑꯃꯨꯛ꯫" ꯂꯤꯛꯂꯥꯅ, "ꯂꯥꯛꯑꯣ, ꯑꯁꯤ ꯊꯣꯡ ꯃꯆꯥꯁꯤꯗ ꯑꯝꯇ ꯀꯥꯞꯄꯤꯌꯨ ꯂꯥꯛꯑꯣ꯫" ꯆꯟꯅ, "ꯑꯩꯒꯤꯁꯨ ꯀꯥꯞꯄꯤꯌꯨꯀꯣ꯫" ꯂꯤꯛꯂꯥꯅ, "ꯀꯥꯞꯇꯣꯏꯅꯦ, ꯂꯥꯛꯑꯣꯍꯦ, ꯁꯠ ꯁꯠ꯫" ꯑꯅꯤꯗꯨ ꯉꯥꯡ ꯉꯥꯡꯅ ꯆꯠꯈ꯭ꯔꯦ꯫ ꯀꯤꯌꯥꯝꯕꯒ ꯂꯨꯆꯤꯡꯍꯦꯟꯕꯤꯒ ꯑꯅꯤꯗꯨ ꯋꯥ ꯉꯥꯡꯅꯗꯦ꯫ ꯀꯤꯌꯥꯝꯕꯗꯨ ꯃꯃꯥꯡꯂꯣꯝꯗ ꯊꯣꯡ ꯃꯆꯥꯂꯣꯝꯗ ꯆꯠꯄ ꯍꯧꯏ꯫ ꯂꯨꯆꯤꯡꯍꯦꯟꯕꯤꯁꯨ ꯀꯤꯌꯥꯝꯕꯗ ꯍꯥꯏꯐꯦꯠ ꯍꯥꯏꯐꯦꯠꯁꯨ ꯌꯦꯡꯉꯤ꯫ ꯀꯤꯌꯥꯝꯕꯁꯨ ꯃꯅꯤꯡ ꯑꯣꯟꯊꯣꯔꯛꯇꯨꯅ ꯀꯤꯌꯥꯝꯕꯅ, "ꯂꯥꯛꯑꯣꯅꯦ ꯁꯤꯗ, ꯐꯣꯇꯣ ꯀꯥꯞꯁꯤ ꯂꯥꯛꯑꯣ꯫" ꯂꯨꯆꯤꯡꯍꯦꯟꯕꯤꯅ, "ꯑꯩ ꯀꯥꯞꯅꯤꯡꯗꯦ꯫" ꯀꯤꯌꯥꯝꯕꯅ, "ꯅꯪ ꯀꯥꯞꯇ꯭ꯔꯁꯨ ꯑꯩꯒꯤ ꯀꯥꯞꯄꯨ ꯂꯥꯎ꯫" ꯂꯨꯆꯤꯡꯍꯦꯟꯕꯤꯅ, "ꯅꯊꯟ ꯀꯥꯞꯆꯧ, ꯑꯩ ꯍꯩꯇꯦ꯫" ꯀꯤꯌꯥꯝꯕꯅ, "ꯃꯌꯥꯝ ꯃꯥꯡꯁꯤꯗ ꯅꯈꯨꯠ ꯄꯥꯏꯔꯒ ꯆꯤꯡꯕꯗꯨꯔꯥ ꯅꯪꯅ ꯄꯥꯝꯃꯤꯁꯦ?" ꯃꯁꯥꯗꯨ ꯊꯥꯒꯠꯇꯨꯅ ꯀꯤꯌꯥꯝꯕꯗ ꯌꯦꯡꯉꯤ ꯂꯨꯆꯤꯡꯍꯦꯟꯕꯤꯗꯨ꯫ ꯀꯤꯌꯥꯝꯕꯁꯨ ꯂꯥꯛꯑꯣ ꯍꯥꯏꯅ ꯏꯪꯒꯤꯠ ꯇꯧꯏ꯫ ꯂꯨꯆꯤꯡꯍꯦꯟꯕꯤꯗꯨ ꯒꯝ ꯒꯝ ꯂꯥꯛꯏ ꯀꯤꯌꯥꯝꯕꯒꯤ ꯃꯅꯥꯛꯇ, ꯑꯗꯨꯒ ꯇꯨꯃꯤꯟꯅ ꯂꯦꯞꯄꯤ꯫ ꯀꯤꯌꯥꯝꯕꯅ, "ꯑꯩꯒꯤ ꯐꯣꯇꯣ ꯑꯝꯇꯪ ꯀꯥꯞꯄꯣ, ꯑꯗꯨꯒ ꯆꯠꯂꯁꯤ꯫" ꯀꯤꯌꯥꯝꯕꯅ ꯄꯤꯔꯛꯂꯤꯕ ꯐꯣꯟꯗꯨ ꯁꯠ ꯂꯧꯏ꯫ ꯂꯨꯆꯤꯡꯍꯦꯟꯕꯤꯅ, "ꯂꯣ, ꯍꯪꯉꯛꯑꯣ꯫" "ꯍꯪꯉꯨ ꯀꯩꯅꯣ?" "ꯅꯪꯒꯤ ꯐꯣꯟꯅꯦ, ꯑꯩꯅ ꯀꯃꯥꯏꯅ ꯈꯪꯗꯣꯏꯅꯣ?" "ꯑꯩꯉꯣꯟꯗꯒ ꯅꯪꯒ ꯍꯥꯏꯌꯦ ꯁꯤ ꯑꯉꯥꯡꯁꯦ꯫" ꯂꯨꯆꯤꯡꯍꯦꯟꯕꯤꯅ, "ꯁꯠ ꯁꯠ ꯍꯥꯡꯉꯣ, ꯅꯠꯇ꯭ꯔꯒ ꯍꯥꯏꯔꯛꯑꯣ, ꯑꯩ ꯍꯥꯡꯒꯦ꯫" ꯀꯤꯌꯥꯝꯕꯅ, "ꯕꯦꯜ!" ꯑꯁꯤ ꯍꯥꯏꯔꯝꯂꯒ ꯃꯃꯥꯏ ꯑꯣꯟꯊꯣꯛꯈꯤ ꯀꯤꯌꯥꯝꯕ꯫ ꯂꯨꯆꯤꯡꯁꯨ ꯇꯔꯪꯗ ꯂꯣꯛꯇꯨ ꯐꯠ ꯍꯥꯡꯉꯤ꯫ ꯍꯤꯒꯣꯛ ꯃꯆꯨꯒꯤ ꯃꯄꯥꯜ ꯄꯤꯛꯅ ꯍꯠꯄ ꯐꯅꯦꯛ, ꯀ꯭ꯔꯤꯝ ꯀꯂꯔꯒꯤ ꯇꯣꯞꯁ ꯂꯤꯠꯇꯨꯅ ꯆꯥꯛꯂꯨꯛ ꯃꯄꯥꯟꯗ ꯅꯣꯛꯐꯦꯠ ꯇꯧꯅ ꯂꯨꯆꯤꯡꯍꯦꯟꯕꯤꯅ ꯐꯝꯕꯒꯤ ꯐꯣꯇꯣ ꯁ꯭ꯀ꯭ꯔꯤꯟꯗ ꯆꯣꯡꯊꯣꯔꯛꯄꯗꯨꯗ ꯃꯈꯨꯠꯇꯒꯤ ꯐꯣꯟ ꯅꯥꯟꯊꯈꯤꯕ ꯈꯪꯍꯧꯗꯦ꯫ ꯀꯤꯌꯥꯝꯕꯅ, "ꯀꯩꯅꯣ, ꯉꯥꯎꯔꯕꯣ ꯐꯣꯟ ꯂꯪꯊꯣꯔꯛꯏꯗꯨꯕꯣ?" ꯋꯥ ꯉꯥꯡꯗꯕꯤ ꯐꯣꯟꯗꯨ ꯑꯃꯨꯛ ꯈꯨꯟꯒꯠꯇꯨꯅ ꯀꯦꯃꯦꯔꯥ ꯆꯪꯗꯨꯅ ꯀꯤꯌꯥꯝꯕꯗ ꯐꯣꯇꯣ ꯀꯥꯞꯇꯣꯏ ꯍꯣꯠꯅꯔꯤ꯫ ꯊꯣꯡꯒꯤ ꯎꯗꯨꯗ ꯍꯥꯏꯐꯦꯠ ꯉꯥꯊꯔꯒ ꯃꯈꯨꯠ ꯑꯣꯏꯒꯤ ꯈꯨꯅꯤꯡꯗꯨꯅ ꯊꯣꯡꯒꯤ ꯎꯒꯤ ꯃꯊꯛꯇ ꯊꯝꯗꯨꯅ ꯃꯈꯣꯡ ꯌꯦꯠꯇꯨ ꯈꯖꯤꯛ ꯊꯥꯡꯗꯣꯔꯛꯏ꯫ ꯃꯈꯨꯠ ꯌꯦꯠꯇ ꯄꯥꯏꯔꯤꯕ ꯕꯣꯇꯜꯗꯨ ꯃꯈꯨꯠ ꯌꯦꯠ ꯑꯣꯏ ꯑꯅꯤꯃꯛꯅ ꯄꯥꯏꯁꯤꯜꯂꯤ꯫ ꯑꯗꯨꯒ ꯆꯦꯞꯇꯛ ꯇꯧꯅ ꯂꯦꯞꯇꯨꯅ ꯂꯩ꯫ ꯂꯩꯁꯥꯕꯤꯁꯤꯡꯅ ꯉꯥꯎꯅꯔꯤꯕ ꯀꯤꯌꯥꯝꯕꯒꯤ ꯗꯤꯝꯄꯜ ꯑꯃꯗꯤ ꯃꯤꯠꯅ ꯅꯣꯛꯄ ꯃꯤꯅꯣꯛꯇꯨ ꯅꯣꯛꯁꯤꯜꯂꯛꯏ꯫ ꯀꯤꯌꯥꯝꯕꯒꯤ ꯃꯤꯅꯣꯛꯇꯨ ꯎꯕꯗ ꯂꯨꯆꯤꯡꯍꯦꯟꯕꯤ ꯐꯣꯇꯣ ꯀꯥꯞꯀꯅꯤ ꯀꯥꯎꯕ ꯃꯈꯩ ꯀꯦꯃꯦꯔꯥꯗꯨꯗ ꯇꯥꯔꯤꯕ ꯀꯤꯌꯥꯝꯕꯒꯤ ꯁꯛꯐꯝꯗꯨ ꯃꯃꯤꯠ ꯀꯨꯞꯇꯅ ꯉꯥꯏꯍꯥꯛ ꯌꯦꯡꯉꯤ꯫ ꯑꯗꯨꯒ ꯃꯉꯛꯇꯨ ꯍꯥꯏꯐꯦꯠ ꯆꯦꯞꯊꯔꯛꯑꯒ ꯌꯦꯡꯉꯨꯕꯗ ꯀꯤꯌꯥꯝꯕꯒꯤ ꯑꯁꯦꯡꯕ ꯁꯛꯇꯝꯗꯨ ꯎꯔꯨꯕꯗ ꯂꯨꯆꯤꯡꯍꯦꯟꯕꯤ ꯃꯇꯤꯟ ꯀꯨꯠ ꯌꯣꯠꯊꯗꯨꯅ ꯐꯣꯇꯣꯗꯨ ꯀꯥꯞꯄꯤ꯫ ꯅꯥꯀꯟꯗꯒꯤ ꯆꯟꯅ, "ꯂꯣꯏꯗ꯭ꯔꯤꯕꯣ?" ꯀꯤꯌꯥꯝꯕꯅ, "ꯅꯣꯏ ꯂꯣꯏꯔꯕ꯭ꯔꯥ? ꯆꯠꯂꯁꯤꯔꯥ?" ꯂꯤꯛꯂꯥꯅ, "ꯆꯠꯂꯁꯤ ꯂꯥꯛꯑꯣ꯫" ꯂꯨꯆꯤꯡꯍꯦꯟꯕꯤꯗꯨ ꯋꯥꯁꯨ ꯉꯥꯡꯗꯅ ꯃꯌꯥꯝꯒꯤ ꯃꯇꯨꯡ ꯏꯟꯅꯔꯤ꯫ ꯍꯜꯂꯛꯄꯒꯤ ꯂꯝꯕꯤꯗ ꯀꯤꯌꯥꯝꯕꯁꯨ ꯂꯨꯆꯤꯡꯗ ꯑꯣꯟꯁꯤꯟꯗꯨꯅ ꯋꯥꯔꯤ ꯁꯥꯔꯨꯗ꯭ꯔꯦ꯫ ꯂꯤꯛꯂꯥꯒ ꯆꯟꯒꯗ ꯑꯣꯟꯁꯤꯟ ꯑꯣꯟꯁꯤꯟ ꯋꯥꯔꯤ ꯁꯥꯏ꯫ ꯆꯟꯅ, "ꯍꯣ ꯗꯥꯕꯥ꯫" ꯀꯤꯌꯥꯝꯕꯅ, "ꯍꯩꯅꯈꯤꯗ꯭ꯔꯦꯍꯦ ꯅꯣꯏꯁꯦ꯫" ꯂꯤꯛꯂꯥꯅ, "ꯂꯨꯆꯤꯡꯅ ꯀꯧꯕꯗꯤ ꯍꯩꯅꯕ꯭ꯔꯥ?" ꯂꯨꯆꯤꯡ ꯁꯥꯎꯅ, "ꯑꯩ ꯄꯛꯁꯤꯟꯗꯗꯤ ꯌꯥꯗꯕ꯭ꯔꯥ ꯅꯣꯏ ꯋꯥꯔꯤꯗꯣ?" ꯀꯤꯌꯥꯝꯕꯗꯨ ꯂꯨꯆꯤꯡꯗ ꯌꯦꯡꯂꯛꯏ, ꯑꯗꯨꯒ ꯆꯟ, ꯂꯤꯛꯂꯥ, ꯀꯤꯌꯥꯝꯕ ꯑꯍꯨꯝꯗꯨ ꯄꯨꯟꯅ ꯅꯣꯛꯏ꯫ ꯂꯨꯆꯤꯡꯅ, "ꯒꯥꯔꯤꯗꯨ ꯐꯖꯅ ꯊꯧꯑꯣ, ꯁꯣꯏꯔꯗꯤ ꯑꯔꯦꯝꯕꯗ ꯄꯨꯂꯞ ꯁꯤꯃꯤꯟꯅꯅꯤ꯫" ꯂꯤꯛꯂꯥꯅ, "ꯏꯕꯦꯝꯃ, ꯅꯪ ꯁꯤꯃ ꯁꯤꯕꯗ ꯍꯥꯏ ꯂꯩ, ꯑꯩꯈꯣꯏ ꯁꯤꯕ ꯌꯥꯗ꯭ꯔꯤꯀꯣ, ꯍꯤꯡꯗꯧ ꯌꯥꯝ ꯋꯥꯠꯂꯤ꯫" ꯀꯤꯌꯥꯝꯕꯗꯤ ꯒꯥꯔꯤ ꯊꯧꯅ ꯊꯧꯅ ꯂꯨꯆꯤꯡꯗ ꯍꯥꯏꯐꯦꯠ ꯍꯥꯏꯐꯦꯠ ꯌꯦꯡꯂꯤ꯫ ꯆꯟꯅ, "ꯉꯛ ꯅꯥꯔꯅꯤꯗ ꯀꯤꯌꯥꯝꯕ, ꯐꯥꯁ ꯐꯨꯗ ꯑꯃ ꯌꯦꯡꯉꯣ, ꯋꯥ ꯉꯥꯡꯃꯟꯕꯩ ꯆꯥꯛ ꯂꯥꯝꯃꯛꯑꯦ ꯑꯃꯨꯛ꯫" ꯀꯤꯌꯥꯝꯕꯅ, "ꯀꯥꯏꯗ ꯆꯥꯎꯁꯦ ꯍꯥꯏꯅꯣ?" ꯂꯤꯛꯂꯥꯅ, "ꯂꯨꯆꯤꯡ, ꯀꯥꯏꯗ ꯆꯥꯎꯁꯦ ꯍꯥꯏꯅꯣ?" ꯂꯨꯆꯤꯡꯅ, "ꯑꯩ ꯆꯥꯅꯤꯡꯗꯦ, ꯑꯩꯉꯣꯟꯗ ꯍꯪꯉꯛꯀꯅꯨ꯫" ꯆꯟꯅ, "ꯆꯥꯗ꯭ꯔ ꯇꯣꯛꯎꯅ꯫" ꯀꯤꯌꯥꯝꯕꯅ, "ꯑꯣꯂꯤꯚꯦꯠꯇ ꯊꯧꯔꯒꯦꯀꯣ ꯑꯗꯨꯗꯤ꯫" ꯂꯤꯛꯂꯥꯅ, "ꯐꯔꯦ ꯑꯗꯨꯅ, ꯃꯣꯏ ꯀꯣꯐꯤ ꯑꯍꯥꯎꯕꯗꯣ ꯊꯛꯇꯕ ꯀꯨꯏꯔꯦ꯫" ꯑꯣꯂꯤꯚꯦꯠꯇ ꯒꯥꯔꯤ ꯈꯥꯝꯗꯨꯅ ꯃꯔꯤꯗꯨ ꯆꯪꯉꯛꯏ꯫ ꯃꯣꯏꯅ ꯆꯥꯅꯤꯡ ꯆꯥꯅꯤꯡꯕ ꯈꯜꯍꯜꯂꯤ꯫ ꯀꯤꯌꯥꯝꯕꯅ ꯂꯨꯆꯤꯡꯍꯦꯟꯕꯤꯗꯤ ꯀꯣꯐꯤꯗꯪ ꯊꯛꯀꯦ ꯍꯥꯏꯔꯦ꯫ ꯆꯟꯒ ꯂꯤꯛꯂꯥꯒ ꯑꯃ, ꯀꯤꯌꯥꯝꯕꯒ ꯂꯨꯆꯤꯡꯍꯦꯟꯕꯤꯒ ꯑꯃ ꯃꯥꯌꯣꯛꯅꯅ ꯐꯝꯂꯤ꯫ ꯃꯤꯅꯤꯠ 20ꯃꯨꯛ ꯂꯩꯔꯒ ꯑꯣꯔꯗꯔ ꯇꯧꯈꯤꯕꯁꯤꯡꯗꯨ ꯄꯨꯊꯣꯔꯛꯂꯦ꯫ ꯆꯥꯅ ꯆꯥꯅ ꯋꯥꯔꯤ ꯁꯥꯟꯅꯔꯤ꯫ ꯀꯤꯌꯥꯝꯕꯅ, "ꯑꯩꯒꯤ ꯕꯥꯔꯗꯦꯗ ꯅꯣꯏ ꯑꯍꯨꯝꯃꯛ ꯑꯩꯈꯣꯏꯗ ꯆꯥꯛ ꯆꯥꯗꯣꯏꯅꯤꯀꯣ?" ꯂꯤꯛꯂꯥꯅ, "ꯏ, ꯅꯃꯥꯟꯅꯕ ꯍꯥꯏꯒꯦꯗꯤ ꯂꯩꯇ꯭ꯔꯒ ꯑꯩꯈꯣꯏ ꯆꯥꯗꯣꯏꯕ?" ꯀꯤꯌꯥꯝꯕꯅ, "ꯅꯣꯏꯁꯨ ꯑꯩꯒꯤ ꯏꯃꯥꯟꯅꯕꯅꯤ ꯀꯩꯅꯣ, ꯅꯠꯇ꯭ꯔꯣ ꯆꯟ?" ꯆꯟꯅ, "ꯏꯃꯥꯟꯅꯕ ꯂꯥꯏꯔꯤ, ꯈ꯭ꯋꯥꯏ ꯃꯔꯨ ꯗꯥ ꯀꯤꯌꯥꯝꯕꯒꯤ ꯕꯥꯔꯗꯦ ꯈꯪꯗ꯭ꯔꯤ꯫" ꯂꯤꯛꯂꯥꯅ, "ꯍꯥꯏꯔꯣ ꯍꯥꯏꯔꯣ, ꯇꯥꯗꯣꯏ ꯉꯥꯏꯔꯕꯅꯦ꯫" ꯀꯤꯌꯥꯝꯕꯅ, "24 ꯐꯦꯕ꯭ꯔꯨꯋꯥꯔꯤ꯫" ꯆꯟꯅ, "ꯑꯗꯨꯗꯤ ꯀꯨꯏꯗ꯭ꯔꯦꯅꯦ, ꯅꯨꯃꯤꯠ 6ꯅꯤꯃꯨꯛꯇ ꯉꯥꯏꯔꯦ꯫" ꯂꯤꯛꯂꯥꯅ, "ꯀꯩ ꯄꯤꯖꯒꯦ ꯍꯥꯏꯅꯣ?" ꯀꯤꯌꯥꯝꯕꯅ, "ꯅꯣꯏꯅ ꯆꯥꯅꯤꯡꯕꯗꯣ ꯊꯣꯡꯗꯣꯏꯅꯦ꯫" ꯆꯟꯅ, "ꯀꯅꯥ ꯀꯅꯥ ꯌꯥꯎꯗꯣꯏꯅꯣ?" ꯀꯤꯌꯥꯝꯕꯅ, "ꯅꯪꯅꯦ, ꯂꯤꯛꯂꯥꯅꯦ, ꯂꯨꯆꯤꯡꯅꯦ, ꯑꯩꯈꯣꯏ ꯏꯃꯨꯡꯒꯤ ꯃꯤ ꯃꯉꯥꯒ ꯑꯩꯈꯣꯏ ꯅꯤꯄꯥꯟ꯫" ꯂꯨꯆꯤꯡꯅ, "ꯑꯩꯗꯤ ꯂꯥꯛꯑꯣꯏ, ꯑꯩ ꯄꯥꯔꯨꯅꯨ꯫" ꯂꯤꯛꯂꯥꯅ, "ꯉꯥꯎꯕ꯭ꯔꯣ ꯅꯪ? ꯁꯣꯅꯣ ꯆꯨꯏꯅꯦ ꯅꯪꯗꯤ꯫" ꯆꯟꯅ, "ꯅꯪ ꯉꯁꯤ ꯕꯥꯔꯗꯦꯗ ꯗꯥ ꯀꯤꯌꯥꯝꯕꯅ ꯇꯧꯕꯤꯔꯤ ꯃꯌꯥꯝꯁꯤꯒ ꯅꯪ ꯉꯥꯡꯉꯤꯗꯨ ꯀꯩꯅꯣ? ꯁꯣꯅꯣ ꯆꯨꯔꯛꯀꯅꯨ꯫" ꯂꯨꯆꯤꯡꯍꯦꯟꯕꯤꯗꯨ ꯋꯥ ꯉꯥꯡꯈꯤꯗ꯭ꯔꯦ, ꯇꯨꯃꯤꯟ ꯂꯩꯈ꯭ꯔꯦ꯫ ꯑꯁꯥꯎꯕꯒꯤ ꯁꯛꯐꯝꯁꯨ ꯑꯣꯏꯗꯦ꯫ ꯀꯤꯌꯥꯝꯕꯗꯨ ꯀꯣꯐꯤ ꯀꯞꯇꯨ ꯑꯃꯨꯛ ꯊꯥꯡꯒꯠ, ꯑꯃꯨꯛ ꯇꯦꯕꯜꯗ ꯊꯝ ꯇꯧꯗꯨꯅ ꯃꯣꯃꯣꯟ ꯅꯣꯛꯅ ꯂꯨꯆꯤꯡꯗ ꯌꯦꯡꯉꯤ꯫ ꯂꯨꯆꯤꯡꯍꯦꯟꯕꯤ ꯄꯦꯔꯤ ꯄꯦꯔꯤ, "ꯗꯥꯕꯥ, ꯑꯗꯨꯃꯥꯏ ꯌꯦꯡꯉꯛꯀꯅꯨ꯫ ꯅꯪ ꯑꯗꯨꯃꯥꯏ ꯌꯦꯡꯉꯛꯄꯗꯣ ꯑꯩ ꯇꯜꯂꯦꯕ꯫" ꯂꯨꯆꯤꯡꯒꯤ ꯋꯥꯍꯩꯗꯨꯗ ꯀꯤꯌꯥꯝꯕꯗꯨ ꯃꯃꯥꯏ ꯍꯥꯏꯐꯦꯠ ꯉꯥꯡꯁꯤꯜꯂꯤ꯫ ꯃꯃꯥꯏ ꯀꯣꯏꯂꯩ ꯂꯩꯗꯨꯅ ꯀꯅꯥ ꯀꯅꯥ ꯂꯩ ꯌꯦꯡꯂꯛꯏ꯫ ꯀꯅꯥꯁꯨ ꯂꯩꯔꯝꯗ꯭ꯔꯕꯗ ꯁꯣꯔ ꯁꯥꯡꯅ ꯍꯣꯟꯊꯩ꯫ ꯂꯤꯛꯂꯥꯒ ꯆꯟꯒꯗꯤ ꯅꯣꯛꯄꯗ ꯃꯈꯣꯜ ꯍꯧꯅ ꯅꯣꯛꯊꯣꯔꯛꯂꯦ꯫ ꯂꯤꯛꯂꯥꯗꯨ ꯅꯣꯛꯄ ꯍꯦꯟꯃꯟꯕꯩ ꯐꯝꯂꯝꯕꯗꯩ ꯃꯈꯥꯗ ꯑꯣꯟꯊꯈꯤ꯫ ꯁꯨꯛꯇꯣꯛꯑꯒ ꯂꯩꯔꯝꯕ ꯅꯣꯛꯂꯝꯗꯕ ꯂꯨꯆꯤꯡꯗꯨ ꯂꯤꯛꯂꯥꯅ ꯃꯈꯥꯗ ꯇꯥꯈꯤꯕꯗꯨꯗ ꯅꯣꯛꯂꯛꯏ꯫ ꯃꯈꯣꯏ ꯑꯍꯨꯝꯒꯤ ꯈꯨꯅꯣꯛꯇꯨꯗ ꯀꯤꯌꯥꯝꯕꯅ, "ꯅꯣꯏ ꯑꯍꯨꯝꯃꯛ ꯇꯨꯃꯤꯟ ꯂꯩꯌꯨ!" ꯀꯤꯌꯥꯝꯕꯅ ꯍꯥꯏꯔꯤꯗꯨ ꯇꯥꯕꯤꯕꯖꯥꯠ ꯅꯠꯇꯦ꯫ ꯂꯤꯛꯂꯥꯗ ꯌꯦꯡꯅ ꯌꯦꯡꯅ ꯅꯣꯛꯂꯤ꯫ ꯂꯤꯛꯂꯥꯁꯨ ꯄꯦꯔꯤ ꯄꯦꯔꯤ ꯅꯣꯛꯂꯤ꯫ ꯀꯤꯌꯥꯝꯕꯅ, "ꯇꯣꯛꯑꯣ ꯍꯥꯏꯁꯦ ꯀꯅꯥꯗꯅꯣ? ꯅꯣꯏ ꯅꯃꯥꯏ ꯏꯀꯥꯏꯗ꯭ꯔꯣ?" ꯑꯍꯨꯝꯗꯨ ꯅꯣꯛꯄ ꯈꯔ ꯈꯔ ꯐꯔꯛꯄꯗ ꯃꯕꯨꯛ ꯄꯥꯏꯗꯨꯅ ꯅꯣꯛꯂꯨꯕꯒꯤ ꯑꯋꯥꯕ ꯈꯥꯡꯂꯤ꯫ ꯆꯟꯅ ꯂꯤꯛꯂꯥꯕꯨ ꯆꯤꯡꯈꯠꯄꯤꯗꯨꯅ ꯐꯝꯍꯜꯂꯤ꯫ ꯑꯗꯨꯒ ꯅꯣꯛꯐꯦꯠ ꯅꯣꯛꯐꯦꯠ ꯇꯧꯅ ꯃꯣꯏ ꯑꯍꯨꯝ ꯌꯦꯡꯅꯩ꯫ ꯀꯤꯌꯥꯝꯕꯅ, "ꯑꯩ ꯋꯥ ꯍꯥꯏꯒꯦ ꯍꯥꯏꯕꯅꯦ!" ꯈꯪꯂꯥꯎ ꯂꯥꯎꯔꯛꯏ꯫ ꯀꯤꯌꯥꯝꯕꯒꯤ ꯈꯨꯂꯥꯎꯗꯨꯗ ꯑꯍꯨꯝꯗꯨ ꯇꯨꯃꯤꯟ ꯇꯨꯃꯤꯟ ꯂꯩꯅꯩ꯫ ꯂꯨꯆꯤꯡꯒ ꯂꯤꯛꯂꯥꯒꯗꯨ ꯀꯣꯐꯤ ꯀꯞꯇꯨ ꯄꯥꯏꯈꯠꯇꯨꯅ ꯊꯛꯏ꯫ ꯆꯟꯗꯤ ꯕꯒꯔ ꯀꯟꯅ ꯁꯥꯏꯔꯤ꯫ ꯀꯤꯌꯥꯝꯕꯅ, "ꯍꯥꯏꯔꯒꯦ ꯌꯥꯔꯕꯣ?" ꯂꯤꯛꯂꯥꯅ, "ꯌꯥꯔꯦ, ꯇꯥꯗꯣꯔꯕꯅꯦ꯫" ꯀꯤꯌꯥꯝꯕ ꯁꯣꯔ ꯁꯥꯡꯅ ꯍꯣꯟꯊꯗꯨꯅ ꯂꯨꯆꯤꯡꯍꯦꯟꯕꯤꯗ ꯌꯦꯡꯗꯨꯅ, ꯀꯤꯌꯥꯝꯕꯅ, "ꯑꯩꯅ ꯐꯠꯇꯕ ꯉꯥꯏꯍꯥꯛꯀꯤ ꯈꯟꯕ ꯃꯤ ꯑꯣꯏꯔꯝꯂꯕꯗꯤ ꯑꯩꯅ ꯍꯥꯏꯗꯣꯔꯤꯕ ꯋꯥꯁꯦ ꯅꯣꯏ ꯄꯨꯂꯞꯇ ꯍꯥꯏꯔꯝꯂꯣꯏ꯫ ꯅꯣꯏ ꯑꯍꯨꯝꯃꯛ ꯇꯥꯎ꯫ ꯅꯣꯏ ꯑꯉꯥꯡ ꯉꯥꯛꯇꯅꯤ ꯍꯥꯏꯕ ꯑꯩꯁꯨ ꯈꯪꯉꯤ꯫" ꯀꯤꯌꯥꯝꯕ ꯁꯣꯔ ꯁꯥꯡꯅ ꯑꯃꯨꯛ ꯍꯣꯟꯊꯗꯨꯅ ꯃꯈꯥ ꯇꯥꯔꯛꯏ꯫ "ꯑꯗꯨꯕꯨ ꯃꯤꯒꯤ ꯃꯤꯠꯌꯦꯡꯗꯗꯤ ꯅꯣꯏ ꯂꯩꯁꯥꯕꯤ ꯐꯥꯔꯦ꯫ ꯀ꯭ꯂꯥꯁ 10 ꯀꯥꯔꯕ ꯍꯥꯏꯁꯦ ꯑꯌꯥꯝꯕꯅ ꯅꯨꯡꯁꯤꯅꯕ ꯊꯝꯅꯔꯕ ꯉꯥꯛꯇꯅꯤ꯫ ꯅꯣꯏꯗꯁꯨ ꯅꯨꯡꯁꯤ ꯄꯥꯝꯃꯤ ꯍꯥꯏꯔꯛꯄ ꯃꯌꯥꯝ ꯑꯃ ꯂꯩꯔꯝꯒꯅꯤ, ꯂꯩꯇ꯭ꯔꯅꯦ?" ꯆꯟꯅ ꯁꯥꯏꯅ ꯁꯥꯏꯅ, "ꯍꯥꯏꯔꯛꯄꯩ ꯋꯥꯗꯤ ꯌꯥꯝ ꯂꯩꯗ, ꯌꯥꯕꯤꯗꯕꯩ ꯋꯥꯅꯤ ꯑꯗꯣ꯫" ꯍꯥꯏꯕ ꯂꯣꯏꯐꯥꯠꯇ꯭ꯔꯤꯉꯩ ꯂꯤꯛꯂꯥꯅ ꯆꯟꯒꯤ ꯃꯈꯣꯡꯗ ꯀꯥꯎꯔꯛꯏ꯫ ꯆꯟꯅ, "ꯑꯦ, ꯅꯥꯏꯅꯦ ꯁꯣꯅꯣ, ꯍꯥꯏꯗꯣꯛꯑꯣꯏ ꯀꯩꯁꯨ꯫" ꯑꯅꯤꯗꯨꯒꯤ ꯃꯑꯣꯡꯗꯨꯗ ꯂꯨꯆꯤꯡꯗꯨ ꯃꯈꯣꯜ ꯊꯣꯛꯅ ꯅꯣꯛꯂꯤ꯫ ꯀꯤꯌꯥꯝꯕꯅ, "ꯆꯟ, ꯂꯤꯛꯂꯥ, ꯅꯣꯏ ꯑꯅꯤꯁꯨ ꯃꯨꯟꯅ ꯇꯥꯁꯤꯜꯂꯣ꯫ ꯃꯔꯨ ꯑꯣꯏꯅ ꯂꯨꯆꯤꯡ, ꯅꯪ ꯃꯨꯟꯅ ꯇꯥꯎ꯫ ꯋꯥ ꯃꯔꯛ ꯊꯠꯂꯛꯀꯅꯨ꯫" ꯂꯨꯆꯤꯡꯗꯨ ꯀꯤꯌꯥꯝꯕꯗ ꯈꯪꯌꯦꯡ ꯌꯦꯡꯉꯤ꯫ ꯆꯟꯒ ꯂꯤꯛꯂꯥꯒꯗꯨ ꯀꯤꯌꯥꯝꯕꯗ ꯉꯛꯅ ꯌꯦꯡꯂꯛꯏ꯫ ꯀꯤꯌꯥꯝꯕꯅ, "ꯏꯟꯈꯠꯂꯛꯄ ꯃꯇꯝꯅꯤ꯫ ꯃꯤꯅ ꯅꯨꯡꯁꯤ ꯄꯥꯝꯃꯤ ꯍꯥꯏꯕꯗ ꯌꯥꯗ꯭ꯔꯁꯨ ꯍꯟꯖꯤꯟ ꯍꯟꯖꯤꯟ ꯇꯛꯂꯛꯂꯗꯤ ꯅꯣꯏꯁꯨ ꯌꯥꯅꯤꯡꯗꯕ ꯇꯧꯔꯣꯏ, ꯌꯥꯅꯤꯡꯒꯅꯤ꯫ ꯑꯩꯅ ꯍꯥꯏꯗꯧꯔꯤꯕ ꯋꯥꯁꯦ ꯑꯍꯦꯟꯕ ꯄꯥꯝꯕꯁꯨ ꯅꯠꯇꯦ, ꯑꯣꯏꯖꯕ ꯊꯤꯕꯁꯨ ꯅꯠꯇꯦ꯫ ꯊꯃꯣꯏ ꯁꯦꯡꯅ ꯍꯥꯏꯗꯧꯔꯤꯕꯅꯦ꯫ ꯑꯩ ꯂꯨꯆꯤꯡꯍꯦꯟꯕꯤꯕꯨ ꯊꯃꯣꯏ ꯁꯦꯡꯅ ꯅꯨꯡꯁꯤ꯫ ꯃꯥ ꯀꯅꯥꯝꯇ ꯀꯣꯏꯅꯍꯟꯕ ꯅꯨꯡꯁꯤꯅꯍꯟꯕ ꯌꯥꯔꯣꯏ꯫ ꯃꯥ ꯑꯉꯥꯡ ꯑꯣꯏꯔꯤ ꯍꯥꯏꯕ ꯑꯩ ꯈꯪꯉꯤ꯫ ꯑꯗꯨꯕꯨ ꯍꯥꯏꯗꯕ ꯌꯥꯗ꯭ꯔꯕ ꯃꯇꯥꯡ ꯑꯣꯏꯕꯒꯤ ꯍꯥꯏꯔꯤꯕꯅꯤ ꯑꯩꯁꯨ꯫ ꯆꯟ, ꯂꯤꯛꯂꯥ, ꯅꯣꯏ ꯑꯅꯤꯒꯤ ꯃꯥꯡꯗ ꯍꯥꯏꯔꯤꯁꯤꯅꯤ, ꯇꯥꯁꯤꯜꯂꯨ꯫" ꯂꯨꯆꯤꯡ ꯇꯞꯅ, "ꯑꯩ ꯅꯨꯄꯥ ꯀꯣꯏꯗꯤꯌꯦ ꯗꯥꯕꯥ, ꯅꯪ ꯑꯗꯨꯃꯥꯏ ꯍꯥꯏꯅꯣ, ꯑꯩ ꯃꯤꯍꯨꯟ ꯀꯟꯅ ꯆꯣꯡꯉꯦ꯫" ꯂꯤꯛꯂꯥ ꯅꯣꯛꯐꯦꯠ ꯇꯧꯅ, "ꯅꯨꯡꯁꯤ ꯐꯣꯡꯗꯣꯛꯅꯕꯁꯦ ꯁꯨꯃꯥꯏꯅ ꯇꯧꯕ꯭ꯔꯣ ꯆꯟ?" ꯆꯟ ꯁꯥꯏꯅ ꯁꯥꯏꯅ, "ꯑꯩꯁꯨ ꯈꯪꯗꯦ, ꯑꯁꯨꯃꯥꯏꯅ ꯍꯥꯏꯕ ꯑꯃꯨꯛꯐꯥꯎ ꯊꯦꯡꯅꯗ꯭ꯔꯤ ꯑꯩ꯫" ꯀꯤꯌꯥꯝꯕ ꯁꯨꯛꯇꯨꯅ ꯅꯨꯄꯤ ꯑꯍꯨꯝꯗꯨꯗ ꯌꯦꯡꯂꯛꯏ꯫ ꯀꯤꯌꯥꯝꯕꯒꯤ ꯃꯤꯠꯌꯦꯡꯗꯨꯗ ꯑꯍꯨꯝꯗꯨ ꯋꯥ ꯉꯥꯡꯗ ꯇꯨꯃꯤꯟ ꯇꯨꯃꯤꯟ ꯂꯩꯈ꯭ꯔꯦ꯫ ꯀꯤꯌꯥꯝꯕꯅ, "ꯀꯅꯥꯝ ꯈꯪꯅꯍꯟꯕ ꯌꯥꯔꯣꯏ꯫ ꯅꯨꯄꯥꯅ ꯍꯥꯏꯔꯛꯄꯗ ꯌꯥꯁꯤꯜꯂꯨ ꯍꯥꯏꯕꯁꯨ ꯌꯥꯔꯣꯏ꯫ ꯑꯩꯅ ꯁꯤ ꯍꯥꯏ ꯍꯥꯏꯗꯅ ꯂꯨꯆꯤꯡꯒ ꯏꯕꯥꯅꯤ ꯍꯧꯖꯤꯛ ꯀꯣꯏꯅꯔꯁꯤ, ꯅꯨꯡꯁꯤꯅꯔꯁꯤ ꯍꯥꯏꯕ ꯅꯠꯇꯦ꯫ ꯅꯨꯡꯁꯤꯅꯕꯗꯤ ꯀꯣꯟꯅ ꯂꯨꯆꯤꯡꯅ ꯀ꯭ꯂꯥꯁ 12ꯀ ꯂꯣꯏꯔꯒ ꯅꯨꯡꯁꯤꯅꯕ ꯍꯧꯁꯦ꯫ ꯃꯥꯅ 12 ꯂꯣꯏꯗ꯭ꯔꯤꯐꯥꯎ ꯃꯉꯣꯟꯗ ꯑꯩ ꯌꯦꯜꯂꯣꯏ꯫ ꯇꯧꯕꯇꯕꯨ ꯍꯌꯦꯡꯋꯥꯏ ꯃꯥꯅ ꯊꯕꯛ ꯇꯧꯔꯒ ꯑꯩꯅ ꯂꯧꯗꯣꯏꯅꯦ꯫ ꯃꯁꯤꯒꯤꯗꯃꯛꯅꯦ ꯃꯥ ꯅꯨꯄꯥ ꯀꯣꯏꯍꯟꯕ ꯌꯥꯔꯣꯏ ꯍꯥꯏꯔꯤꯕꯁꯤ꯫" ꯀꯤꯌꯥꯝꯕꯒꯤ ꯑꯔꯣꯠꯄ ꯂꯩꯇꯅ ꯍꯥꯏꯗꯣꯔꯛꯂꯤꯕ ꯋꯥꯗꯨ ꯇꯥꯕꯗ ꯂꯨꯆꯤꯡꯍꯦꯟꯕꯤꯗꯨ ꯃꯌꯥꯗ ꯎꯝꯂꯝꯕ ꯀꯣꯐꯤꯗꯨ ꯃꯈꯣꯜ ꯊꯣꯛꯅ ꯀꯨꯠ ꯂꯥꯎꯅ ꯌꯣꯠꯊꯩ꯫ ꯂꯤꯛꯂꯥꯗꯤ ꯀꯤꯌꯥꯝꯕꯗ ꯃꯃꯤꯠ ꯂꯥꯎꯊꯣꯛꯇꯨꯅ ꯌꯦꯡꯉꯤ꯫ ꯀꯤꯌꯥꯝꯕꯗꯨ ꯏꯀꯥꯏ ꯈꯪꯗꯒꯩ ꯂꯨꯆꯤꯡꯍꯦꯟꯕꯤꯗ ꯅꯣꯛꯐꯦꯠ ꯇꯧꯅ ꯌꯦꯡꯂꯛꯏ꯫ ꯃꯗꯨꯒꯤ ꯃꯤꯠꯌꯦꯡꯗꯨ ꯎꯕꯗ ꯆꯟ ꯅꯣꯛꯄ ꯈꯥꯡꯕ ꯉꯝꯗꯗꯅ ꯃꯌꯥꯗ ꯁꯥꯏꯔꯝꯕ ꯕꯒꯔꯗꯨ ꯂꯤꯛꯂꯥꯒꯤ ꯃꯃꯥꯏꯗ ꯐꯨ ꯂꯥꯎꯅ ꯀꯥꯝꯁꯤꯟꯈꯤ꯫ ꯂꯤꯛꯂꯥ ꯁꯥꯎꯅ, "ꯅꯪ!"